ꯃꯇꯝꯗꯨ ꯅꯣꯡꯖꯨ ꯊꯥꯅꯤ ꯂꯕꯨꯛ ꯂꯝꯍꯥꯡ ꯈꯣꯡꯕꯥꯜ ꯂꯨꯄꯥꯟ ꯄꯥꯠ ꯇꯨꯔꯦꯜ ꯄꯨꯝꯕ ꯏꯁꯤꯡꯅ ꯄꯨꯝꯂꯪ ꯂꯪꯏ ꯄꯤꯛꯇꯛ ꯇꯧꯕ ꯈꯨꯜ ꯑꯃꯗꯅꯤ ꯃꯆꯤ ꯃꯆꯤ ꯏꯁꯤꯡ ꯊꯨꯝꯂꯤꯕ ꯏꯄꯥꯛ ꯏꯌꯥꯏ ꯀꯌꯥ ꯏꯁꯤꯡꯅ ꯄꯥꯊꯣꯛꯂꯤ ꯂꯦꯝꯂꯩ ꯉꯥ ꯀꯌꯥꯅ ꯏꯃꯥꯏꯗ ꯃꯣꯡꯂꯤ ꯈꯨꯟꯖꯥ ꯉꯥꯃꯤꯔꯣꯏ ꯀꯌꯥꯅ ꯃꯈꯨꯠꯇꯅ ꯂꯥꯡꯒꯤ ꯂꯥꯡꯈꯟ ꯈꯣꯏꯒꯤ ꯈꯣꯏꯆꯥꯛ ꯂꯨ ꯂꯣꯡꯁꯥ ꯀꯌꯥꯕꯨ ꯄꯥꯏꯗꯨꯅ ꯈꯨꯟꯖꯥ ꯃꯤꯌꯥꯝ ꯍꯨꯞꯇꯨꯅ ꯉꯥ ꯌꯥꯝꯅ ꯐꯥꯍꯧꯅꯕ ꯍꯣꯠꯅꯩ ꯉꯥ ꯐꯥꯕ ꯉꯥ ꯌꯣꯟꯕꯅ ꯈꯨꯜ ꯑꯁꯤꯒꯤ ꯁꯦꯟꯊꯣꯛ ꯂꯝꯕꯤ ꯑꯣꯏꯅꯩ ꯑꯁꯤꯒꯨꯝꯕ ꯃꯐꯝ ꯑꯁꯤꯗ ꯄꯣꯛꯄꯅꯤ ꯃꯥꯂꯪꯕ ꯑꯉꯥꯡ ꯌꯥꯝꯅ ꯑꯣꯏꯔꯤ ꯈꯨꯜ ꯑꯁꯤꯗ ꯃꯍꯥꯛꯀ ꯌꯥꯝꯅ ꯂꯨꯅ ꯇꯤꯟꯅꯖꯕ ꯃꯇꯥꯎ ꯂꯩꯆꯤꯜ ꯀꯧꯕ ꯑꯃꯈꯛꯁꯨ ꯂꯩꯔꯝꯃꯤ ꯃꯈꯣꯏ ꯑꯅꯤ ꯌꯥꯝꯅ ꯂꯨꯅ ꯇꯤꯟꯅꯩ ꯅꯣꯡꯃꯁꯨ ꯃꯈꯣꯏ ꯑꯅꯤ ꯑꯁꯨꯝꯅ ꯋꯥꯔꯤ ꯁꯥꯅꯩ ꯃꯥꯂꯪꯅ ꯍꯥꯏ ꯂꯩꯆꯤꯜ ꯃꯤ ꯃꯌꯥꯝꯅ ꯉꯥ ꯐꯥꯕ ꯆꯠꯂꯤꯁꯦ ꯑꯩꯈꯣꯏꯁꯨ ꯆꯠꯂꯨꯁꯤꯔꯥ ꯑꯩꯈꯣꯏ ꯆꯠꯅꯅꯕ ꯍꯤꯗꯤ ꯑꯩꯈꯣꯏꯒꯤ ꯍꯤꯗꯤ ꯑꯩꯈꯣꯏ ꯄꯥꯕꯅ ꯄꯨꯈꯤ ꯑꯗꯨꯒ ꯅꯣꯏꯒꯤꯁꯨ ꯅꯣꯏ ꯄꯥꯕꯅ ꯄꯨꯔꯝꯒꯅꯤ ꯍꯤ ꯑꯍꯥꯡꯕ ꯃꯌꯥꯝ ꯑꯃ ꯂꯩꯔꯝꯒꯅꯤ ꯑꯃꯗ ꯍꯦꯛꯇ ꯆꯠꯂꯨꯁꯦ ꯑꯗꯣ ꯃꯥꯂꯪ ꯑꯩꯈꯣꯏ ꯑꯅꯤꯗꯤ ꯈꯣꯏꯁꯨ ꯂꯥꯡꯁꯨ ꯑꯝꯇ ꯂꯩꯇꯦ ꯑꯗꯨꯒ ꯀꯃꯥꯏꯅ ꯉꯥ ꯐꯥꯗꯣꯏꯕ ꯍꯦ ꯑꯄꯪ ꯏꯁꯤꯡ ꯆꯥꯎꯕꯅꯤꯅ ꯂꯥꯡ ꯃꯌꯥꯝ ꯑꯃ ꯇꯥꯎꯊꯔꯛꯄꯅꯤ ꯑꯗꯨꯗꯣ ꯑꯃ ꯍꯥꯟꯅ ꯂꯣꯛꯇꯨꯅ ꯐꯥꯒꯗꯕꯅꯤ ꯑꯗꯨꯗꯤ ꯏꯇꯥꯎ ꯃꯥꯂꯪ ꯑꯩꯈꯣꯏ ꯑꯅꯤ ꯉꯥ ꯃꯌꯥꯝ ꯑꯃ ꯐꯥꯔꯒ ꯌꯣꯜꯂꯒ ꯉꯥꯃꯣꯛ ꯃꯌꯥꯝ ꯂꯩꯗꯨꯅ ꯆꯥꯁꯤꯀꯣ ꯑꯁꯤ ꯍꯥꯏꯅꯗꯨꯅ ꯑꯅꯤꯗꯨ ꯄꯥꯠ ꯌꯧꯁꯤꯜꯂꯛꯂꯦ ꯄꯥꯠꯄꯥꯜ ꯑꯗꯨꯗ ꯉꯥꯏꯍꯥꯛ ꯂꯦꯞꯇꯨꯅ ꯂꯩ ꯂꯩꯆꯤꯜꯅ ꯈꯔ ꯀꯤꯒꯟꯕꯅꯤ ꯏꯆꯦꯜ ꯑꯗꯨꯕꯨ ꯌꯦꯡꯗꯨꯅ ꯂꯩꯆꯤꯜꯅ ꯍꯥꯏ ꯃꯥꯂꯪ ꯑꯁꯤꯒꯤ ꯏꯁꯤꯡꯁꯤꯗ ꯇꯥꯔꯗꯤ ꯏꯕꯥꯅꯤ ꯁꯣꯏꯗꯅ ꯁꯤꯔꯅꯤ ꯉꯥꯒ ꯐꯥꯔꯔꯣꯏꯁꯤꯔꯥ ꯑꯃꯨꯛ ꯏꯁꯤꯡꯗ ꯇꯥꯔꯗꯤ ꯀꯅꯥꯅ ꯂꯧꯈꯠꯄꯤꯗꯣꯏꯕ ꯋꯥꯐꯝ ꯑꯁꯤꯗ ꯃꯥꯂꯪꯅ ꯈꯨꯝꯃꯤ ꯇꯥꯔꯣꯏꯍꯦ ꯑꯗꯨꯃꯥꯏꯅ ꯀꯤꯔꯗꯤ ꯉꯥ ꯀꯃꯥꯏꯅ ꯐꯥꯗꯣꯏꯅꯣ ꯀꯥꯈꯠꯂꯣ ꯍꯤꯗ ꯂꯩꯆꯤꯜ ꯀꯩꯁꯨ ꯍꯥꯏꯗꯅ ꯍꯤꯗ ꯀꯥꯈꯠꯂꯦ ꯃꯥꯂꯪꯅ ꯍꯤ ꯑꯗꯨ ꯈꯔ ꯍꯣꯟꯗꯣꯔꯛꯂꯒ ꯂꯣꯡ ꯑꯃ ꯇꯥꯔꯤꯕꯗꯨ ꯁꯠ ꯈꯣꯜꯂꯦ ꯂꯩꯆꯤꯜꯅ ꯀꯤꯔꯗꯨꯅ ꯃꯥꯂꯪ ꯍꯤꯁꯦ ꯆꯦꯞꯄꯦꯕ ꯇꯞꯅ ꯇꯧ ꯇꯥꯅꯤ ꯍꯥꯏꯔꯒ ꯅꯪ ꯂꯩꯍꯧꯔꯒꯦꯔꯥ ꯂꯩꯆꯤꯜ ꯇꯨꯃꯤꯟ ꯂꯩꯈꯤ ꯃꯈꯨꯠ ꯑꯗꯨꯅ ꯍꯤꯒꯤ ꯍꯤꯕꯥꯟ ꯑꯗꯨꯗ ꯆꯦꯠꯅ ꯄꯥꯏ ꯑꯗꯨꯕꯨ ꯃꯥꯂꯪ ꯑꯀꯤ ꯑꯈꯪꯒ ꯀꯔꯤꯁꯨ ꯈꯪꯕ ꯑꯉꯥꯡ ꯅꯠꯇꯦ ꯅꯤꯛ ꯅꯤꯛ ꯂꯥꯎꯔꯤꯕ ꯏꯄꯥꯛ ꯏꯌꯥꯏ ꯑꯗꯨꯗ ꯇꯥꯎꯔꯤꯕ ꯃꯈꯣꯏꯒꯤ ꯍꯤ ꯑꯗꯨꯕꯨ ꯃꯍꯥꯛ ꯊꯣꯏꯅ ꯀꯤꯔꯨꯗꯦ ꯐꯝꯂꯝꯕꯗꯒꯤ ꯂꯦꯞꯈꯠꯇꯨꯅ ꯂꯣꯡ ꯑꯗꯨ ꯊꯥꯡꯒꯠꯇꯨꯅ ꯉꯥ ꯂꯩꯕ ꯃꯐꯝ ꯀꯣꯏꯌꯦꯡ ꯌꯦꯡꯉꯤ ꯃꯍꯥꯛꯅ ꯀꯣꯏꯂꯩ ꯂꯩꯕ ꯑꯁꯤꯗ ꯍꯤ ꯑꯗꯨ ꯊꯣꯛ ꯊꯣꯛ ꯅꯣꯝꯃꯤ ꯂꯩꯆꯤꯜꯅ ꯍꯥꯏ ꯃꯥꯂꯪ ꯐꯝꯃꯣꯕ ꯁꯣꯏꯗꯅ ꯇꯥꯕ ꯇꯥꯔꯦ ꯏꯇꯥꯎ ꯂꯩꯆꯤꯜ ꯅꯪ ꯌꯥꯝ ꯂꯥꯡꯒꯅꯨ ꯉꯥ ꯂꯣꯏ ꯆꯦꯟꯈ꯭ꯔꯅꯤ ꯃꯈꯣꯏꯒꯤ ꯍꯤꯗꯨ ꯀꯝꯕꯣꯡ ꯑꯃꯗꯤ ꯂꯨꯋꯥꯡꯊꯧꯅ ꯌꯥꯝꯅ ꯍꯧꯕ ꯃꯐꯝ ꯑꯃꯗ ꯍꯣꯟꯖꯤꯜꯂꯛꯂꯝꯃꯤ ꯃꯇꯝ ꯑꯁꯤꯗ ꯂꯩꯆꯤꯜꯅ ꯍꯥꯏ ꯃꯥꯂꯪ ꯑꯁꯤꯒꯤ ꯃꯐꯝꯁꯦ ꯂꯤꯟ ꯌꯥꯝꯅ ꯂꯩ ꯍꯥꯏꯕꯅꯤ ꯍꯤ ꯍꯣꯟꯇꯣꯛꯑꯁꯦꯕ ꯂꯩꯆꯤꯜ ꯅꯪ ꯋꯥ ꯌꯥꯝꯅ ꯉꯥꯡꯅꯤꯡꯕ꯭ꯔꯥ ꯍꯣꯔꯦꯟ ꯉꯥ ꯐꯥꯔꯗꯤ ꯏꯕꯥꯅꯤꯒꯤ ꯑꯣꯏꯗꯣꯏꯅꯤ ꯇꯨꯃꯤꯟꯅ ꯐꯝꯃꯨ ꯀꯝꯕꯣꯡ ꯃꯅꯥ ꯃꯔꯛꯇꯨꯗ ꯁꯣꯠ ꯁꯣꯠ ꯇꯧꯔꯛꯂꯝꯃꯤ ꯃꯇꯧ ꯑꯁꯤꯗ ꯂꯩꯆꯤꯜ ꯀꯞꯂꯛꯏ ꯏꯇꯥꯎ ꯇꯨ ꯑꯩꯅ ꯍꯥꯏꯗ꯭ꯔꯥ ꯊꯣꯔꯛꯇꯣꯔꯦ ꯆꯠꯂꯁꯦ ꯍꯥꯏꯕ ꯃꯥꯂꯪꯅ ꯃꯈꯨꯠ ꯈꯨꯗꯣꯝꯕꯤ ꯑꯗꯨ ꯃꯆꯤꯟꯗ ꯊꯝꯗꯨꯅ ꯑꯁꯤ ꯍꯥꯏꯕꯒ ꯂꯣꯏꯅꯅ ꯃꯥꯒꯤ ꯂꯣꯡꯁꯥ ꯑꯗꯨ ꯃꯄꯥ ꯌꯦꯡꯗꯨꯅ ꯂꯪꯈꯤ ꯆꯨꯝꯅ ꯄꯥꯟꯈ꯭ꯔ ꯃꯥꯜꯂꯦ ꯃꯐꯝ ꯑꯗꯨ ꯆꯕꯥꯛ ꯆꯕꯥꯛ ꯇꯧꯔꯛꯏ ꯃꯥꯂꯪ ꯍꯤ ꯑꯗꯨ ꯈꯔ ꯍꯣꯟꯖꯤꯟꯗꯨꯅ ꯌꯦꯡꯉꯤ ꯉꯥꯖꯥꯎ ꯑꯃꯗ ꯄꯥꯟꯗꯨꯅ ꯂꯩꯔꯝꯃꯦ ꯃꯥꯂꯪ ꯅꯣꯛꯐꯦꯠ ꯇꯧꯗꯨꯅ ꯎꯔꯦꯗꯅ ꯉꯥ ꯑꯆꯧꯕ ꯑꯃꯗ ꯄꯥꯜꯂꯤꯁꯦ ꯂꯩꯆꯤꯜꯁꯨ ꯃꯃꯣꯟ ꯅꯣꯛꯂꯛꯏ ꯑꯗꯨꯒ ꯍꯥꯏ ꯑꯗꯣ ꯏꯇꯥꯎ ꯏꯕꯥꯅꯤ ꯌꯨꯝꯗ ꯍꯜꯂꯁꯦꯕ ꯍꯤ ꯃꯄꯨꯅ ꯑꯃꯨꯛ ꯐꯨꯕꯤꯔꯅꯤꯕ ꯃꯥꯂꯪꯁꯨ ꯉꯥ ꯑꯆꯧꯕ ꯑꯃ ꯐꯥꯔꯕꯅꯤꯅ ꯑꯁꯨꯝꯅ ꯈꯨꯝꯃꯤ ꯍꯣꯏ ꯍꯜꯂꯁꯦ ꯅꯪ ꯌꯥꯝ ꯀꯤꯔ ꯃꯥꯜꯂꯦ ꯑꯁꯤ ꯍꯥꯏꯅꯗꯨꯅ ꯑꯅꯤꯗꯨ ꯀꯥꯔꯛꯏ ꯍꯤꯗꯨ ꯃꯐꯝ ꯆꯥꯅ ꯊꯅꯝꯗꯨꯅ ꯂꯝꯕꯤꯗ ꯂꯥꯛꯄ ꯍꯧꯋꯤ ꯑꯅꯤꯗꯨ ꯂꯩꯆꯤꯜꯅ ꯏꯄꯪ ꯄꯪꯅ ꯑꯁꯨꯝꯅ ꯍꯥꯏ ꯏꯇꯥꯎ ꯉꯥꯁꯤꯕꯨ ꯌꯣꯟꯗꯣꯏꯔꯣ ꯌꯣꯟꯁꯦ ꯍꯥꯏꯔꯣ ꯈꯪꯗꯦꯗ ꯅꯪꯅ ꯑꯄꯥꯝꯕ ꯑꯗꯣ ꯍꯥꯎꯗꯤ ꯍꯥꯎꯅꯤꯀꯣ ꯆꯥꯎꯔꯕꯅꯤꯅ ꯑꯗꯨ ꯑꯣꯏꯔꯒꯅ ꯆꯥꯊꯣꯛꯑꯁꯤꯔꯥ ꯂꯩꯆꯤꯜꯗꯨ ꯌꯥꯝ ꯍꯔꯥꯎꯅ ꯆꯥꯊꯣꯛꯑꯁꯦ ꯑꯗꯨꯗꯤ ꯅꯣꯏꯗ ꯆꯥꯔꯨꯁꯤꯔꯥ ꯅꯣꯏꯗ ꯑꯣꯏꯅ ꯆꯥꯁꯤ ꯏꯇꯥꯎ ꯃꯥꯂꯪ ꯅꯣꯏ ꯏꯃꯥꯗꯤ ꯊꯣꯡꯕ ꯌꯥꯝ ꯍꯩꯕꯅꯤ ꯍꯣꯏ ꯑꯗꯨꯗꯤ ꯑꯩꯈꯣꯏꯗ ꯆꯥꯔꯨꯔꯁꯦ ꯑꯁꯤ ꯍꯥꯏꯅꯗꯨꯅ ꯑꯅꯤꯗꯨ ꯃꯥꯂꯪ ꯈꯣꯏꯗ ꯂꯥꯛꯂꯝꯃꯤ ꯑꯉꯥꯡ ꯑꯅꯤꯅ ꯆꯪꯂꯛꯄꯗꯨ ꯎꯕꯗ ꯃꯥꯂꯪꯒꯤ ꯃꯃꯥꯅ ꯍꯥꯏ ꯅꯣꯏ ꯑꯅꯤꯗꯤ ꯀꯗꯥꯏ ꯆꯠꯂꯨꯔꯤꯕ ꯍꯩꯃꯥ ꯀꯗꯥꯏꯗꯒꯤꯅꯣ ꯉꯥꯗꯨꯅ ꯂꯩꯆꯤꯜꯅ ꯏꯃꯥ ꯏꯇꯥꯎ ꯏꯕꯥꯅꯤ ꯉꯥ ꯐꯥꯔꯨꯏꯅꯤ ꯏꯇꯥꯎꯅ ꯉꯥꯁꯦ ꯐꯥꯔꯤꯅꯤ ꯃꯥꯂꯪꯒꯤ ꯃꯃꯥ ꯑꯗꯨ ꯄꯥꯈꯠꯂꯞ ꯇꯧꯅ ꯍꯥ ꯅꯈꯣꯏ ꯑꯅꯤꯅ ꯐꯥꯔꯨꯔꯤꯕ ꯏꯃꯥꯒꯤ ꯃꯥꯂꯪ ꯂꯩꯆꯤꯜ ꯍꯌꯦꯡ ꯃꯈꯩꯗꯤꯅꯦ ꯄꯥꯠꯇ ꯀꯨꯝꯕ ꯌꯥꯗꯦꯀꯣ ꯏꯁꯤꯡꯅꯒ ꯆꯥꯎꯏ ꯇꯥꯁꯤꯟꯈ꯭ꯔꯕꯗꯤ ꯀꯝꯗꯧꯅꯤ ꯂꯩꯆꯤꯜꯅ ꯌꯥꯝꯅ ꯁꯤꯡꯕꯒ ꯁꯥꯗꯨꯅ ꯑꯗꯨꯅꯤ ꯏꯃꯥ
ꯑꯩꯅ ꯉꯁꯥꯏꯅ ꯍꯥꯏꯔꯒ ꯃꯥꯂꯪꯅ ꯌꯥꯗ꯭ꯔꯤꯕ? ꯃꯥꯂꯪꯅ ꯌꯥꯔꯦ ꯑꯄꯪꯕ. ꯃꯥꯂꯪꯒꯤ ꯃꯃꯥꯅ ꯃꯤ ꯂꯩꯆꯤꯜꯅ ꯍꯥꯏꯔꯤꯁꯦ ꯆꯨꯝꯗ꯭ꯔꯣ? ꯏꯆꯥꯕꯨ ꯀꯗꯥꯏꯗ ꯄꯪꯂꯗꯅ? ꯂꯩꯆꯤꯜꯗ ꯑꯗꯨꯃꯥꯏꯅ ꯍꯥꯏꯕꯤꯅꯨꯀꯣ ꯅꯪ. ꯂꯩꯆꯤꯜꯗꯨ ꯅꯣꯛꯆꯩ. ꯌꯥꯔꯦ ꯈꯣꯡ ꯆꯥꯝꯃꯨꯔꯁꯤ ꯂꯥꯎ. ꯏꯃꯥ, ꯉꯁꯤꯗꯤ ꯂꯩꯆꯤꯜꯁꯦ ꯑꯩꯈꯣꯏꯗ ꯆꯥꯛ ꯆꯥꯗꯣꯏꯅꯤ. ꯉꯥꯁꯦ ꯍꯥꯎꯅ ꯊꯣꯡꯕꯤꯌꯨꯀꯣ. ꯍꯣꯏ ꯍꯣꯏ ꯍꯣꯏ. ꯅꯈꯣꯡ ꯅꯈꯨꯠ ꯆꯥꯝꯊꯣꯛꯂꯨꯔꯣ. ꯇꯨꯝꯕꯁꯨꯅꯦ ꯁꯤꯗ ꯅꯇꯥꯎꯒ ꯇꯨꯝꯃꯨ ꯉꯁꯤꯗꯤ. ꯑꯩꯈꯣꯏ ꯏꯃꯥꯅ ꯌꯥꯔꯛꯇ꯭ꯔꯗꯤ ꯑꯃꯨꯛ. ꯏꯃꯥ ꯍꯥꯏꯅꯒꯤꯅꯤ. ꯆꯠꯂꯣ ꯆꯠꯂꯣ. ꯂꯩꯆꯤꯜꯒ ꯃꯥꯂꯪꯒꯗꯨ ꯄꯨꯈ꯭ꯔꯤꯔꯣꯝꯗ ꯃꯈꯣꯡ ꯃꯈꯨꯠ ꯆꯥꯝꯊꯣꯛꯄ ꯆꯠꯈ꯭ꯔꯦ. ꯅꯨꯃꯤꯗꯥꯡꯅꯤ. ꯃꯥꯂꯪꯒꯤ ꯃꯃꯥꯅ ꯆꯥꯛ ꯊꯣꯡꯂꯤ. ꯃꯇꯥꯎ ꯑꯅꯤꯗꯨꯅ ꯐꯝꯗꯨꯅ ꯉꯥꯏꯔꯤ. ꯃꯃꯥꯅ ꯍꯪꯂꯛꯏ. ꯂꯩꯆꯤꯜ, ꯇꯨꯝꯅꯤꯡꯂꯕ꯭ꯔꯣ ꯅꯪꯕꯣ? ꯎꯏꯒꯅꯨꯀꯣ. ꯎꯏꯗꯦꯗ ꯏꯃꯥ. ꯉꯥꯏꯍꯥꯛ ꯂꯩꯔꯒ ꯆꯥꯛ ꯊꯥꯡꯗꯣꯔꯛꯂꯦ. ꯃꯥꯂꯪꯅ ꯏꯃꯥ, ꯑꯩꯈꯣꯏ ꯄꯥꯕꯗꯤ? ꯉꯁꯤꯗꯤꯅꯦ ꯃꯈꯣꯏꯁꯨ ꯆꯥꯛ ꯆꯥꯅꯕ ꯑꯃ ꯂꯩ ꯍꯥꯏꯗꯅ ꯆꯠꯈꯤ. ꯆꯥꯔꯣ ꯆꯥꯔꯣ ꯅꯈꯣꯏ ꯑꯅꯤ. ꯑꯅꯤꯗꯨ ꯆꯥꯛ ꯆꯥꯕ ꯍꯧꯏ. ꯅꯨꯡꯊꯤꯜ ꯑꯗꯨꯝ ꯃꯈꯣꯏ ꯆꯦꯟꯕꯗ ꯋꯥꯔꯕꯅꯤꯅ ꯀꯤꯠ ꯀꯤꯠ ꯅꯝꯗꯨꯅ ꯆꯥꯃꯤꯟꯅꯩ. ꯃꯃꯥꯅ ꯍꯪꯉꯤ. ꯂꯩꯆꯤꯜ, ꯏꯆꯥꯕꯨ ꯍꯥꯎꯗ꯭ꯔꯕꯔꯣ? ꯀꯔꯤ ꯍꯥꯞꯄꯛꯑꯣ ꯍꯥꯏꯕꯅꯣ? ꯏꯃꯥ, ꯌꯥꯝ ꯍꯥꯎꯏ. ꯊꯨꯝ ꯈꯤꯇꯪ ꯆꯥꯒꯦ. ꯃꯃꯥꯗꯨ ꯊꯨꯝ ꯈꯔ ꯄꯤꯔꯗꯨꯅ ꯁꯦ. ꯃꯥꯂꯪꯅ ꯂꯩꯆꯤꯜꯒꯤ ꯃꯃꯥꯡꯗ ꯂꯩꯔꯤꯕ ꯉꯥ ꯃꯇꯨꯝ ꯑꯆꯧꯕꯗꯨ ꯇꯥꯞ ꯂꯧꯗꯨꯅ ꯆꯥꯏ. ꯑꯁ, ꯏꯇꯥꯎ. ꯑꯁꯤ ꯍꯥꯏꯗꯨꯅ ꯑꯃꯃꯨꯛ ꯂꯧꯊꯩ. ꯃꯥꯅ ꯆꯥꯒꯦ ꯍꯦꯛ ꯇꯧꯕꯒ ꯃꯥꯂꯪꯅ ꯏꯇꯥꯎ, ꯑꯁꯤꯗꯩꯁꯤ ꯌꯦꯡꯉꯨꯅꯦ. ꯀꯗꯥꯏ? ꯑꯁꯤ ꯍꯥꯏꯗꯨꯅ ꯌꯦꯡꯂꯤꯉꯩ ꯆꯥꯒꯦ ꯇꯧꯔꯝꯕ ꯉꯥ ꯃꯇꯨꯝ ꯑꯗꯨ ꯃꯥꯂꯪꯅ ꯑꯃꯨꯛꯁꯨ ꯆꯥꯏ. ꯂꯩꯆꯤꯜꯁꯨ ꯁꯨꯛꯇꯣꯛꯂꯒ ꯌꯦꯡꯂꯛꯏ. ꯃꯇꯧ ꯑꯗꯨꯗ ꯅꯣꯛꯂꯗꯨꯅ ꯃꯥꯂꯪꯒꯤ ꯃꯃꯥꯅ ꯂꯩꯆꯤꯜꯒꯤ ꯑꯃꯃꯨꯛ ꯍꯥꯞꯄꯤꯔꯛꯏ. ꯁꯦ. ꯏꯆꯥ ꯂꯩꯆꯤꯜ ꯌꯥꯝ ꯂꯩꯔꯤꯀꯣ, ꯂꯦꯝꯍꯟꯕ ꯌꯥꯗꯦ. ꯍꯟꯗꯛꯃꯨꯛꯁꯨ ꯃꯥꯂꯪꯅ ꯅꯣꯛꯂꯒ ꯇꯥꯞ ꯂꯧꯗꯨꯅ ꯆꯥꯊꯣꯛꯏ. ꯍꯟꯗꯛꯃꯨꯛꯇꯤ ꯂꯩꯆꯤꯜꯁꯨ ꯃꯥꯂꯪꯒꯤ ꯆꯥꯛ ꯑꯗꯨ ꯍꯦꯛ ꯈꯣꯠꯆꯤꯟꯗꯨꯅ ꯀꯤꯠ ꯀꯤꯠ ꯅꯝꯗꯨꯅ ꯆꯥꯏ. ꯃꯥꯂꯪꯅ ꯇꯧꯔꯤꯕꯗꯨ ꯃꯇꯥꯎꯕꯨ ꯄꯤꯖꯅꯤꯡꯗꯕꯒꯤ ꯅꯠꯇꯦ. ꯃꯇꯥꯎꯅ ꯁꯥꯎꯕꯒꯤ ꯃꯇꯧꯗꯨ ꯌꯦꯡꯅꯤꯡꯗꯨꯅ ꯂꯛꯅꯕꯅꯤ. ꯑꯅꯤꯗꯨ ꯃꯨꯟꯅ ꯐꯅ ꯌꯥꯝꯅ ꯆꯥꯁꯤꯜꯂꯤ. ꯆꯥꯛ ꯃꯕꯨꯛ ꯊꯜꯂꯕ ꯐꯥꯎꯕ ꯆꯥꯛꯈꯣꯝ ꯆꯥꯎꯕꯤ ꯇꯥꯟꯅꯔꯤꯕꯅꯤ ꯍꯥꯏꯗꯨꯅ ꯑꯗꯨꯃꯛ ꯀꯤꯠ ꯀꯤꯠ ꯅꯝꯗꯨꯅ ꯆꯥꯏ. ꯂꯣꯏꯔꯒ ꯂꯩꯆꯤꯜꯗꯨ ꯃꯕꯨꯛ ꯅꯝꯗꯨꯅ ꯐꯝꯂꯤ. ꯃꯥꯂꯪꯒꯤ ꯃꯃꯥꯅ ꯍꯩꯃꯥ, ꯏꯕꯨꯡꯉꯣ ꯂꯩꯆꯤꯜ, ꯀꯩꯗꯧꯔꯦ? ꯍꯧꯒꯠꯄ ꯉꯝꯗ꯭ꯔꯕ꯭ꯔꯣ ꯏꯆꯥꯕꯣ? ꯉꯝꯃꯤꯗ ꯏꯃꯥ, ꯈꯔ ꯋꯥꯕꯩ ꯋꯥꯅꯤ. ꯃꯥꯂꯪꯅ ꯑꯩ ꯆꯤꯡꯈꯠꯀꯦꯁꯦ. ꯆꯥꯕꯗꯣ ꯌꯥꯝ ꯆꯣꯞꯃꯜꯂꯦꯕ. ꯅꯪꯁꯨ ꯆꯣꯞꯄꯤꯗꯨꯗꯤ. ꯅꯪꯅ ꯈꯔ ꯍꯦꯜꯂꯦ. ꯑꯗꯨꯁꯨ ꯊꯤꯕꯣꯡ ꯆꯥꯎꯅꯤꯅ. ꯆꯥꯛ ꯃꯌꯥꯝ ꯆꯥꯕꯒꯤꯅꯤ ꯅꯪꯅ ꯄꯪꯉꯤꯗꯣ. ꯃꯇꯥꯎꯅ ꯉꯥꯡꯅꯤꯡꯕ ꯉꯥꯡꯕꯗ ꯂꯩꯆꯤꯜꯅ ꯅꯣꯡꯃꯇ ꯁꯥꯎꯗꯦ. ꯑꯁꯨꯝ ꯇꯧꯅ ꯃꯈꯣꯏ ꯑꯅꯤ ꯑꯗꯨ ꯇꯨꯝꯕ ꯆꯪꯈꯤꯔꯝꯃꯤ. ꯃꯊꯪꯒꯤ ꯅꯨꯃꯤꯠꯅꯤ. ꯃꯥꯂꯪꯒ ꯂꯩꯆꯤꯜꯒꯗꯣ ꯈꯨꯜꯒꯤ ꯂꯝꯄꯥꯛꯂꯣꯝꯗ ꯁꯥꯟꯅꯕ ꯊꯣꯔꯛꯂꯝꯃꯤ. ꯑꯇꯣꯞꯄ ꯑꯉꯥꯡ ꯈꯔ ꯄꯨꯟꯅ ꯁꯥꯟꯅꯃꯤꯟꯅꯩ. ꯁꯥꯟꯅꯕ ꯑꯗꯨꯗ ꯂꯩꯆꯤꯜꯅ ꯈꯖꯤꯛ ꯁꯣꯏꯔꯝꯃꯤ. ꯃꯇꯧ ꯑꯁꯤꯗ ꯑꯉꯥꯡ ꯑꯃꯅ ꯂꯩꯆꯤꯜꯗ ꯏꯟꯗꯨꯅ ꯑꯗꯨꯃꯥꯏ ꯀꯅꯥꯅ ꯇꯧꯅꯒꯦ? ꯅꯪ ꯌꯥꯎꯕ ꯌꯥꯔꯔꯣꯏ. ꯑꯩ ꯁꯣꯏꯈꯤꯕꯅꯤ ꯇꯣꯝꯕ. ꯀꯔꯤꯒꯤ ꯁꯣꯏꯕꯅꯣ? ꯅꯪ ꯌꯥꯎꯕ ꯌꯥꯔꯣꯏ ꯍꯥꯏꯁꯤꯅꯤ. ꯂꯩꯆꯤꯜ ꯁꯥꯎꯔꯛꯏ. ꯑꯗꯩꯗꯤ ꯅꯪ. ꯇꯣꯝꯕꯅ ꯌꯥꯝ ꯎꯁꯤꯠꯇꯅ ꯍꯦ ꯑꯄꯪꯕ, ꯅꯪꯅ ꯑꯩꯉꯣꯟꯗ ꯀꯩꯗꯧꯗꯣꯏꯕ? ꯇꯣꯝꯕꯅ ꯃꯇꯥꯎꯗ ꯑꯄꯪꯕ ꯍꯥꯏꯕꯗꯨꯗ ꯃꯥꯂꯪꯅ ꯍꯦꯛ ꯇꯥꯔꯗꯨꯅ ꯇꯣꯝꯕ, ꯀꯩꯅꯣ ꯅꯪꯅ ꯏꯇꯥꯎꯗ ꯍꯥꯏꯗꯣ? ꯂꯩꯆꯤꯜꯅ ꯏꯄꯪ ꯄꯪꯅ ꯃꯇꯥꯎꯗ ꯅꯨꯡꯉꯥꯏꯇꯅ ꯄꯥꯎ ꯊꯝꯖꯩ. ꯏꯇꯥꯎ, ꯃꯥꯅ ꯑꯩ ꯁꯥꯟꯅꯕ ꯌꯥꯎꯍꯜꯂꯣꯏ ꯍꯥꯏ. ꯇꯣꯝꯕꯅ ꯏꯄꯪ ꯄꯪꯈꯩ, ꯅꯪ ꯌꯥꯎꯔꯒ ꯀꯩꯗꯧꯗꯣꯏꯅꯣ? ꯃꯥꯂꯪꯗꯣ ꯌꯥꯝ ꯁꯥꯎꯅ ꯑꯗꯨ ꯑꯣꯏꯔꯗꯤ ꯅꯪ. ꯑꯁꯤ ꯍꯥꯏꯗꯨꯅ ꯇꯣꯝꯕꯕꯨ ꯐꯨꯔꯝꯃꯤ. ꯂꯩꯆꯤꯜꯅ ꯏꯇꯥꯎ ꯇꯣꯛꯑꯣꯕ. ꯃꯥꯂꯪ, ꯇꯣꯛꯑꯣ ꯍꯥꯏꯔꯒ. ꯃꯌꯥꯝ ꯆꯪꯗꯨꯅ ꯑꯅꯤꯗꯣ ꯈꯥꯝꯇꯣꯛꯏ. ꯃꯥꯂꯪ ꯌꯥꯝꯅ ꯁꯥꯎꯅ ꯑꯩꯅ ꯍꯥꯏꯕꯅꯤ. ꯏꯇꯥꯎ ꯂꯩꯆꯤꯜꯗ ꯑꯄꯪꯕ ꯍꯥꯏꯅ ꯍꯌꯦꯡ ꯍꯦꯛ ꯍꯥꯏꯔꯕ ꯍꯥꯠꯇꯣꯛꯀꯗꯕꯅꯤ ꯈꯪ. ꯏꯇꯥꯎ ꯃꯥꯂꯪ, ꯌꯨꯝ ꯆꯠꯁꯤ ꯂꯥꯛꯑꯣꯕ. ꯂꯩꯆꯤꯜꯅ ꯆꯤꯡꯗꯨꯅ ꯃꯥꯂꯪꯕꯨ ꯄꯨꯔꯛꯏ. ꯂꯝꯕꯤꯗꯅꯤ. ꯃꯥꯂꯪ ꯑꯗꯨ ꯁꯥꯎꯕ ꯍꯟꯗ꯭ꯔꯦ. ꯂꯩꯆꯤꯜꯅ ꯑꯣꯏꯅ ꯊꯦꯝꯃꯤ. ꯏꯇꯥꯎ, ꯅꯪ ꯁꯥꯎꯔꯅꯨꯕ. ꯃꯥꯂꯪ ꯃꯇꯥꯎꯗ ꯑꯣꯏꯅ ꯑꯣꯟꯁꯤꯜꯂꯛꯏ. ꯌꯥꯔꯦ, ꯅꯪꯁꯨꯅꯤ. ꯃꯤꯅ ꯈꯠꯅꯕ ꯍꯧꯔꯛꯑꯗꯤ ꯐꯨꯕ ꯀꯩꯗꯧꯒꯦ? ꯋꯥꯐꯝ ꯑꯁꯤꯗ ꯂꯩꯆꯤꯜꯅ ꯏꯄꯪ ꯄꯪꯅ ꯃꯈꯨꯠ ꯍꯜꯂꯛꯑꯗꯤ? ꯑꯗꯨ ꯀꯤꯔꯤꯔꯣ ꯅꯪ? ꯑꯩꯉꯣꯟꯗ ꯐꯨꯔꯛꯑꯗꯤ ꯑꯩ ꯅꯥꯔꯣꯏꯗ꯭ꯔꯣ? ꯑꯩꯒ ꯐꯨꯅꯩꯗꯨꯗꯤ ꯅꯥꯗꯕ꯭ꯔꯥ ꯑꯩꯗꯤ? ꯏꯇꯥꯎ, ꯁꯥꯎꯔꯅꯨꯕ. ꯑꯩꯈꯣꯏ ꯏꯃꯥꯗ ꯍꯦꯛ ꯍꯥꯏꯗꯣꯛꯄꯗ ꯅꯪ ꯀꯩꯗꯧꯒꯦ ꯌꯦꯡꯉꯨ. ꯍꯥꯏꯔꯣꯏꯌꯦ ꯏꯇꯥꯎ. ꯑꯁꯨꯝ ꯇꯧꯅ ꯑꯅꯤꯗꯨ ꯉꯁꯤꯗꯤ ꯂꯩꯆꯤꯜ ꯈꯣꯏꯗ ꯂꯥꯛꯏ. ꯂꯩꯆꯤꯜꯒꯤ ꯃꯃꯥꯅ
Noi ani chara wange hairasune chak leibani ko malang. Ngasaisu malang hoida adum charamani. Kai thongi ima. Irole. Ngarodi. Paknam. Lechil mamai du sui. Os. Malang na. Paknam su yam haubuni ne. Masigi apang jawsi. Ase haiduna ani do chamin nakre. Asum tawna asum haukibana nushiraba marup ani du su chawrakle. Pakhang macha haibadu phari. Adubu lechil de ipang pangjaba adudi hausik so handri. Nongwa ani do punna patlomda tharo hekpalak lamni. Ngasi lai pali tabagi hekpalak pani. Matang asida thengnau tamladuna thengnare. Pukning na khoida jabinu zaado. Takhelega lai haugasu satliba tharo adubu hekkadabagi lairami. Takhelai na hai. Ita, hi so amta leite. Ibani di tharo se kamai hektuiba. Ngai khose, chaigam da tada jalo. Sidabu kadai digi chainumi. Leihau, ai khutse, nangkana yaluko, ai lamba phangri yingi. Tharo na takhelagi makhut adu yanduna. Ita, amukta ani ko. Ani dugi mataudu malang mitpham hongba kaubu makhai yengle. Lechilna. Ita, hoi tao. Kari yengi ginang. As, amta yelakanu ko ita. Kainu yelakanu bo. Asigi lai sabi ani shiro nangna yengi sa. Yengono da. Kana da bada tabok sit na ba. Yengi ngoi nangdi apang nina. Lao, moi malang changusi. Malang na mang thadu na chali. Lechil sodom ine. Nupi ani dugi manag hik yobaka malang na hai. Ichalani bu tharo hik palairo. Wapam asida lai hauna. Ado ibong ani. Aikhoy ani gi matingam tapang biram gira. Tharo se hik pa amta ngamji. Lechil na oina sat khumi. Ngamjadre. Aikhoy gi phawa amate hikji. Ibong sidi mabuk phatte ko. Yanida hikpige. Ado ichalani gi mingdi kari kauge. Aigina leihau. Itagina takhele. Malang tablapna. Takhele haiba. Kay tawragi ibong. Kaysu tawdi. Aigi mingna malang ba. Ado aikhoy itawgi sina lechil. Adudi ta malanga ta lechil gana nachal aikhoy gi sutharo hikpiram batare dana. Hoi hikpigi. Lechil na. As, itaw, kainu, nang mga orbo. Malang na lechil gi makhut adu chingduna. Kuklaw hai. Ibani gi supune hesi. Asi haiduna ising aduda chabuk hekta kumthaki. Nupi ani duna mathakta ngairi lechil na hai. Itaw, nang na hikli duna nupi gi oihalo. Aduga aina hi isina aikhoy ani gi oirasi. Lechil na ngang libadu taraga mathakta gi leihau na noktuna hairei. Aidi ta lechil na hekpa tharo se oina launi ko. Wapam asida phagini haiba khangdana asumna khumlai. Yam pibirani he aina. Lesabi kai khangdabi. As, itaw, mingoda bu dumaina haiba hongnabro. Tharo du phana yamna hekladuna ani do kakhalakle. Malang na tharo adu takhelai da piduna. Takhelai, se, sina ichalani gi oiro. Takhelai su tharo adu bu nok fet tawna lauraga. Yam nungaizare da malang. Aikhoy gi mateng pangbibagi ibung ani bu thagachari. Lechilna, aidi yaujade. Nangsu thagat pa yaunaba nangi tharo do aingonda pirodana. Ngamarai, haibireda. Lechil gi matawa duda mayamdo mangonda loina nokshile. Malangna. Adu ichalani di kadai dagino. Nahan khaidi udi. Tharo sina kaidawna banu. Takhelai Khulsigi wang madagini. Horendo. Noi khulgi lai haraubada. Aikhoy khulgi su potlan balak kadaba. Aduda ibani su yaudoiba. Adugi sum lai balak pani. Chapjanari ni adudi. Horel se aikhoy gi pali tab. Adugi itaw aikhoy ni su tharo he balak labli bani. Adudi ichalani. Horen laibungdo muk thengnarasi ko. Yai. Asum tawna mafam adudagi hanaraglaba matungda ngaihak lairaga. Laibungda kana na baloy shinare. Haina kibagi matung inna mari atu laibungda hek thengnare. Ichal hoy laidana. Ado ibung ani bu jagoi saroidra. Sadoini. Noisu samina kisidana.
ꯌꯥꯏꯌꯦ ꯁꯥꯁꯤ ꯃꯔꯤꯗꯨ ꯃꯌꯥꯝ ꯖꯒꯣꯏ ꯁꯥꯔꯤꯕ ꯑꯗꯨꯗ ꯄꯨꯟꯅ ꯖꯒꯣꯏ ꯁꯥꯃꯤꯟꯅꯩ ꯖꯒꯣꯏ ꯂꯣꯏꯔꯕ ꯃꯇꯨꯡꯗ ꯄꯣꯠꯂꯥꯟꯕ ꯂꯥꯛꯄ ꯃꯈꯣꯏ ꯍꯜꯂꯝꯗꯥꯏ ꯑꯗꯨꯗ ꯇꯈꯦꯜꯂꯩꯅ ꯄꯥꯈꯪ ꯑꯅꯤꯗꯨꯗ ꯍꯥꯏꯔꯝꯃꯤ ꯏꯕꯨꯡ ꯑꯅꯤ ꯑꯩꯈꯣꯏ ꯑꯃꯨꯛ ꯆꯠꯆꯔꯨꯈꯤꯒꯦ ꯁꯛꯁꯨ ꯈꯪꯅꯔꯕꯅꯤꯅ ꯍꯌꯦꯡꯁꯦ ꯀꯣꯏꯊꯣꯛꯄꯤꯔꯣ ꯑꯩꯈꯣꯏꯒꯤ ꯈꯨꯜꯗ ꯁꯤꯡꯖꯨ ꯆꯥꯁꯤ ꯃꯥꯂꯪꯅ ꯌꯥꯏꯅꯦ ꯍꯌꯦꯡꯁꯦ ꯏꯇꯥꯎ ꯑꯩꯈꯣꯏ ꯑꯅꯤ ꯂꯥꯛꯑꯒꯦ ꯑꯗꯨꯗꯤ ꯂꯩꯍꯧꯔꯒꯦꯀꯣ ꯂꯩꯁꯥꯕꯤ ꯑꯅꯤꯗꯨ ꯆꯠꯈ꯭ꯔꯕ ꯃꯇꯨꯡꯗ ꯂꯩꯆꯤꯜꯅ ꯃꯇꯥꯎꯗ ꯍꯥꯏ ꯏꯇꯥꯎ ꯍꯌꯦꯡꯕꯨ ꯆꯠꯇꯣꯏꯔꯣ ꯆꯠꯁꯦ ꯑꯁ ꯑꯩ ꯇꯜꯂꯤꯗ ꯀꯩꯗꯧꯔꯒꯦ ꯏꯇꯥꯎ ꯑꯩ ꯅꯨꯄꯤꯒ ꯁꯤꯡꯖꯨ ꯆꯥꯕ ꯏꯀꯥꯏꯖꯩ ꯂꯣꯏꯔꯦꯍꯦ ꯂꯥꯛꯑꯣ ꯌꯨꯝ ꯆꯪꯉ ꯇꯨꯝꯃꯨꯔꯁꯤ ꯑꯁꯤ ꯍꯥꯏꯅꯗꯨꯅ ꯑꯅꯤꯗꯨ ꯆꯪꯃꯤꯟꯅꯈꯤ ꯃꯊꯪꯒꯤ ꯅꯨꯃꯤꯠ ꯑꯗꯨꯗ ꯄꯥꯈꯪ ꯑꯅꯤꯗꯨ ꯋꯥꯡꯃꯒꯤ ꯂꯩꯁꯥꯕꯤ ꯑꯅꯤ ꯑꯗꯨꯅ ꯍꯥꯏꯔꯝꯕꯒꯤ ꯃꯇꯨꯡ ꯏꯟꯅ ꯂꯥꯛꯂꯝꯃꯤ ꯂꯝꯄꯥꯛ ꯑꯃ ꯂꯩꯔꯤꯕꯗꯨꯒꯤ ꯃꯆꯤ ꯑꯃꯗ ꯉꯥꯏꯍꯥꯛ ꯂꯦꯞꯄꯤ ꯂꯩꯆꯤꯜꯅ ꯍꯥꯏ ꯁꯤꯡꯖꯨ ꯆꯥꯕ ꯂꯥꯛꯑꯣ ꯍꯥꯏꯔꯒ ꯊꯣꯛꯁꯨ ꯊꯣꯔꯛꯇꯦ ꯍꯥꯏꯅꯔꯤꯉꯩꯗ ꯅꯨꯄꯤ ꯑꯅꯤꯗꯨ ꯊꯣꯔꯛꯏ ꯅꯣꯛꯃꯤ ꯃꯈꯣꯏꯒꯤ ꯃꯅꯥꯛꯇ ꯂꯥꯛꯏ ꯂꯩꯆꯤꯜꯅ ꯁꯤꯡꯖꯨ ꯆꯥꯁꯦ ꯍꯥꯏꯔꯒ ꯁꯤꯡꯖꯨꯗꯤ ꯀꯗꯥꯏ ꯃꯇꯥꯎꯒꯤ ꯃꯇꯧ ꯑꯗꯨꯗ ꯃꯥꯂꯪꯅ ꯏꯀꯥꯏꯔꯗꯨꯅ ꯑꯁ ꯏꯇꯥꯎ ꯅꯪ ꯁꯤꯗꯤꯕ ꯂꯩꯍꯥꯎꯅ ꯁꯤꯡꯖꯨꯗꯣ ꯑꯁꯤꯗ ꯏꯅꯦꯒꯤ ꯄꯣꯠꯐꯝꯗ ꯆꯥꯒꯗꯕꯅꯤ ꯑꯁ ꯂꯣꯏꯔꯦ ꯑꯗꯨꯗꯤ ꯁꯦꯜ ꯈꯥꯏꯅꯁꯦ ꯏꯇꯥꯎ ꯅꯪꯕꯨ ꯇꯨꯃꯤꯟ ꯂꯩꯌꯨꯃꯤ ꯏꯅꯦꯒꯤ ꯄꯣꯠꯐꯝ ꯑꯗꯨ ꯇꯝꯅ ꯄꯨꯟꯅ ꯂꯥꯛꯃꯤꯟꯅꯩ ꯃꯔꯤꯗꯨ ꯄꯣꯠꯐꯝ ꯐꯝꯕꯤ ꯏꯅꯦ ꯑꯗꯨꯅ ꯍꯥꯏ ꯇꯈꯦꯜꯂꯩ ꯀꯔꯤ ꯄꯤꯌꯨꯒꯦ ꯏꯅꯦ ꯁꯤꯡꯖꯨ ꯈꯤꯇ ꯂꯧꯒꯦ ꯁꯤꯗ ꯆꯥꯒꯗꯕ ꯅꯠꯇ꯭ꯔꯣ ꯍꯣꯏꯅꯦ ꯏꯅꯦꯗꯨꯅ ꯁꯤꯡꯖꯨꯗꯨ ꯄꯤ ꯃꯥꯂꯪꯅ ꯁꯦꯜ ꯑꯗꯨ ꯊꯥꯗꯩ ꯇꯈꯦꯜꯂꯩꯅ ꯍꯥꯏ ꯌꯥꯔꯅꯤ ꯏꯇꯥ ꯃꯥꯂꯪ ꯏꯈꯨꯜꯗ ꯂꯥꯛꯄꯅꯤ ꯑꯩ ꯄꯤꯖꯒꯦ ꯌꯥꯅꯤꯗ ꯂꯩꯆꯤꯜ ꯃꯇꯥꯎꯗ ꯄꯩꯅ ꯌꯦꯡꯂꯛꯏ ꯑꯔꯦꯝꯕꯗ ꯁꯦꯜ ꯇꯤꯡꯍꯜꯂꯤ ꯍꯥꯏꯅꯤꯡꯂꯤꯕꯅꯤ ꯃꯈꯣꯏ ꯃꯔꯤ ꯐꯝꯊꯩ ꯁꯤꯡꯖꯨ ꯑꯗꯨ ꯄꯨꯟꯅ ꯆꯥꯕ ꯍꯧꯒꯠꯂꯤ ꯄꯥꯈꯪ ꯂꯩꯁꯥꯕꯤ ꯑꯣꯏꯕꯅꯤꯅ ꯏꯀꯥꯏꯔꯤꯅꯤ ꯁꯥꯗꯅ ꯁꯤꯡꯖꯨ ꯑꯗꯨ ꯏꯆꯥ ꯆꯥꯗꯦ ꯂꯩꯆꯤꯜꯗꯤ ꯆꯈꯣꯝ ꯍꯦꯛꯇ ꯅꯝꯗꯨꯅ ꯆꯥꯔꯛꯏ ꯃꯇꯧ ꯑꯗꯨꯗ ꯃꯥꯂꯪꯗꯤ ꯂꯩꯁꯥꯕꯤ ꯃꯃꯥꯡꯗ ꯏꯀꯥꯏꯔꯤ ꯂꯩꯍꯥꯎꯅ ꯅꯣꯛꯇꯨꯅ ꯍꯥꯏ ꯇꯥ ꯂꯩꯆꯤꯜꯁꯦ ꯌꯥꯝ ꯍꯥꯎꯅ ꯆꯥꯏꯀꯣ ꯆꯥꯗ ꯌꯥꯕ꯭ꯔꯣ ꯅꯣꯏꯅꯒ ꯍꯦꯜꯍꯟꯕ ꯌꯥꯕ ꯅꯠꯇꯦ ꯁꯦꯜꯁꯦ ꯑꯩꯈꯣꯏꯅ ꯄꯨꯊꯣꯛꯏꯅꯤ ꯏꯇꯥꯎ ꯂꯩꯁꯥꯕꯤ ꯑꯅꯤꯗꯨ ꯅꯣꯛꯏ ꯇꯈꯦꯜꯂꯩꯅ ꯂꯛꯅꯩ ꯇꯥ ꯂꯩꯆꯤꯜꯗ ꯂꯩꯕ ꯅꯨꯄꯤꯗꯨꯗꯤ ꯃꯔꯥꯏꯕꯛ ꯌꯥꯝ ꯐꯗꯣꯏꯖꯥꯅꯤꯀꯣ ꯌꯨꯝ ꯄꯥꯟꯕ ꯈꯣꯝꯖꯤꯟ ꯇꯥꯁꯤꯟꯕ ꯌꯥꯝ ꯍꯩꯅꯤꯕ ꯏꯕꯨꯡꯁꯦ ꯃꯥꯕꯨ ꯊꯥꯒꯠꯂꯕꯅꯤ ꯁꯥꯗꯅ ꯂꯩꯆꯤꯜꯗꯤ ꯍꯔꯥꯎꯗꯅ ꯀꯥꯏꯁꯨ ꯇꯧꯔꯤ ꯂꯩꯍꯥꯎꯅ ꯑꯩ ꯑꯗꯨꯝ ꯂꯩꯅꯤꯡꯈ꯭ꯔꯦꯗ ꯇꯥ ꯂꯩꯆꯤꯜꯗ ꯂꯩꯆꯤꯜ ꯏꯀꯥꯏꯔꯗꯨꯅ ꯅꯃꯥꯏ ꯊꯥꯖꯤꯜꯂꯛꯀꯅꯤ ꯏꯔꯥꯡ ꯇꯧꯔꯛꯀꯅꯨ ꯂꯩꯆꯤꯜꯅ ꯋꯥ ꯍꯦꯛ ꯉꯥꯡꯂꯛꯄꯒ ꯃꯣꯏ ꯑꯇꯩꯗꯨꯗꯤ ꯄꯪꯅꯣꯛꯇ ꯅꯣꯛꯏ ꯂꯩꯍꯥꯎꯅ ꯑꯃꯨꯛꯁꯨ ꯂꯛꯅꯩ ꯑꯩꯒ ꯀꯣꯏꯅꯔꯁꯦ ꯇꯥ ꯂꯩꯆꯤꯜ ꯉꯝꯃꯣꯏ ꯑꯩ ꯉꯝꯃꯣꯏ ꯑꯩꯈꯣꯏ ꯏꯇꯥꯎꯗ ꯍꯥꯏ ꯇꯥ ꯃꯥꯂꯪꯒꯤꯁꯨ ꯏꯇꯥ ꯇꯈꯦꯜꯂꯩ ꯂꯩꯔꯤꯁꯤꯗꯤ ꯑꯗꯨꯏꯁꯨ ꯑꯩꯗꯤ ꯉꯝꯃꯣꯏ ꯇꯥ ꯂꯩꯆꯤꯜ ꯅꯕꯨꯛ ꯐꯠꯇꯕ ꯇꯧꯅꯨꯀꯣ ꯃꯤ ꯑꯩ ꯅꯪ ꯌꯥꯝ ꯅꯨꯡꯁꯤꯔꯦ ꯍꯥꯏꯕ ꯇꯜꯂꯤ ꯑꯩꯗꯤ ꯏꯇꯥꯎ ꯆꯠꯁꯤꯂꯥꯛ ꯃꯣꯏ ꯂꯩꯁꯥꯕꯤꯁꯦ ꯏꯀꯥꯏꯕ ꯌꯥꯝ ꯈꯪꯗꯦ ꯃꯥꯂꯪ ꯂꯩꯁꯥꯕꯤ ꯑꯅꯤꯗꯨꯗ ꯑꯣꯟꯁꯤꯟꯗꯨꯅ ꯀꯣꯟꯅ ꯑꯃꯨꯛ ꯊꯦꯡꯅꯁꯤꯀꯣ ꯉꯁꯤꯒꯤꯗꯤ ꯆꯠꯂꯒꯦ ꯏꯇꯥꯎꯁꯦ ꯏꯀꯥꯏꯈ꯭ꯔꯦ ꯄꯥꯈꯪ ꯑꯅꯤꯗꯨ ꯆꯠꯈ꯭ꯔꯕ ꯃꯇꯨꯡꯗ ꯂꯩꯍꯥꯎꯅ ꯅꯣꯛꯇꯨꯅ ꯃꯇꯥꯗ ꯍꯥꯏ ꯇꯥ ꯂꯩꯆꯤꯜꯁꯦ ꯄꯪꯇꯛ ꯁꯨꯇꯛ ꯃꯥꯒꯤ ꯃꯇꯧꯁꯦ ꯐꯅꯕꯨ ꯅꯨꯡꯁꯤꯔꯤ ꯅꯪꯅ ꯄꯪꯂꯛꯇ ꯂꯛꯅꯕꯤꯗꯅ ꯃꯤ ꯄꯥꯈꯪꯁꯦ ꯏꯀꯥꯏꯔꯦꯗꯅ ꯑꯁꯤ ꯍꯥꯏꯗꯨꯅ ꯑꯅꯤꯗꯣ ꯑꯃꯨꯛ ꯅꯣꯛꯃꯤꯟꯅꯩ ꯂꯩꯆꯤꯜꯒ ꯃꯥꯂꯪꯒꯗꯨ ꯂꯩꯆꯤꯜ ꯈꯣꯏꯗ ꯆꯪꯂꯛꯏ ꯂꯩꯆꯤꯜꯒꯤ ꯃꯃꯥꯒꯤ ꯃꯅꯥꯛꯇ ꯆꯪꯁꯤꯟꯗꯨꯅ ꯃꯥꯂꯪꯅ ꯍꯥꯏ ꯏꯃꯥ ꯅꯃꯧ ꯅꯨꯄꯤ ꯐꯪꯒꯗꯕ ꯀꯨꯏꯗ꯭ꯔꯕꯅꯤꯀꯣ ꯑꯩꯈꯣꯏ ꯏꯇꯥꯎꯁꯦ ꯅꯨꯄꯤꯅꯒ ꯂꯛꯅꯔꯛꯄꯅꯤꯀꯣ ꯂꯩꯆꯤꯜ ꯏꯀꯥꯏꯔꯗꯨꯅ ꯃꯆꯤꯟ ꯊꯤꯔꯤꯅꯤ ꯏꯃꯥ ꯃꯥꯒꯤꯗꯣ ꯅꯠꯇꯦ ꯏꯃꯥ ꯃꯥꯅ ꯏꯀꯥꯏꯗꯅ ꯍꯥꯏꯖꯜꯂꯤꯅꯤ ꯅꯨꯄꯤꯅꯅꯦ ꯀꯣꯏꯅꯁꯦ ꯀꯥꯏꯅ ꯌꯥꯝ ꯍꯥꯏꯕꯅꯤ ꯃꯃꯥꯗꯣ ꯅꯣꯛꯏ ꯑꯗꯨꯒ ꯍꯥꯏ ꯍꯥꯏꯕꯨ ꯍꯥꯏꯔꯕꯗꯤ ꯏꯃꯥꯗꯤ ꯐꯩ ꯍꯥꯏꯔꯤꯅꯤ ꯏꯃꯥꯒꯤ ꯂꯩꯆꯤꯜ ꯂꯩꯆꯤꯜꯗꯨ ꯏꯀꯥꯏꯗꯨꯅ ꯃꯃꯥꯏ ꯑꯗꯨ ꯂꯨꯛꯊꯗꯨꯅ ꯂꯩ ꯑꯁꯨꯝ ꯇꯧꯅ ꯃꯇꯝ ꯈꯔ ꯍꯧꯈꯤꯔꯝꯃꯤ ꯑꯁꯨꯝ ꯅꯛꯁꯤꯟꯅꯔꯛꯄꯅ ꯃꯥꯂꯪꯒ ꯇꯈꯦꯜꯂꯩꯒꯁꯨ ꯊꯃꯣꯏꯒꯤ ꯑꯣꯏꯕ ꯋꯥꯐꯝ ꯐꯣꯡꯗꯣꯛꯅꯗꯨꯅ ꯅꯨꯡꯁꯤꯅꯔꯝꯃꯤ ꯅꯣꯡꯃ ꯃꯥꯂꯪꯅ ꯇꯈꯦꯜꯂꯩꯕꯨ ꯎꯅꯁꯤ ꯊꯣꯔꯛꯑꯣ ꯍꯥꯏꯕꯗꯒꯤ ꯂꯩꯍꯥꯎꯒ ꯇꯈꯦꯜꯂꯩꯒ ꯊꯣꯔꯛꯏ ꯃꯥꯂꯪꯒ ꯂꯩꯆꯤꯜꯒꯁꯨ ꯂꯥꯛꯏ ꯇꯈꯦꯜꯂꯩꯒ ꯃꯥꯂꯪꯒ ꯃꯐꯝ ꯑꯃꯗ ꯐꯝꯗꯨꯅ ꯅꯨꯡꯁꯤ ꯋꯥꯔꯤ ꯁꯥꯈ꯭ꯔꯕ ꯃꯇꯨꯡꯗ ꯂꯩꯍꯥꯎꯅ ꯂꯩꯆꯤꯜꯗ ꯍꯥꯏ ꯇꯥ ꯂꯩꯆꯤꯜ ꯃꯤ ꯏꯇꯥ ꯍꯣꯏꯗꯤ ꯅꯨꯡꯁꯤꯅꯈ꯭ꯔꯦ ꯑꯩꯈꯣꯏ ꯑꯅꯤꯗꯤ ꯀꯃꯥꯏꯅ ꯇꯧꯁꯦ ꯍꯥꯏꯕꯅꯣꯕ
ꯑꯗꯨꯗꯤ ꯑꯩꯗꯤ ꯈꯪꯗꯦꯍꯦ. ꯀꯩꯅꯣ ꯈꯪꯗꯦꯕ ꯇꯥ ꯂꯩꯆꯦꯜ? ꯅꯪ ꯑꯩꯁꯦ ꯁꯨꯛꯅꯨꯡ ꯅꯨꯡꯁꯤꯗꯕ꯭ꯔꯥꯕ? ꯍꯥ? ꯑꯩꯁꯦ ꯅꯨꯡꯁꯤꯕꯒ ꯑꯝꯇ ꯐꯥꯎꯗꯕ꯭ꯔꯥꯕ? ꯂꯩꯆꯦꯜ ꯃꯀꯣꯛ ꯍꯣꯠꯂꯦ. ꯑꯩ ꯈꯪꯗꯦꯃꯤ. ꯐꯔꯦ ꯐꯔꯦ. ꯑꯩ ꯑꯇꯣꯞꯄ ꯅꯨꯄꯥ ꯑꯃ ꯀꯣꯏꯔꯒꯦꯀꯣ ꯑꯗꯨꯗꯤ. ꯈꯪꯗꯦ. ꯀꯩꯅꯣ ꯈꯪꯗꯦ ꯁꯤꯕꯣ? ꯀꯩ ꯅꯨꯄꯥꯅꯣ ꯅꯪꯕꯣ? ꯑꯩ ꯑꯝꯇ ꯈꯪꯗꯦꯃꯤ. ꯇꯥ ꯂꯩꯆꯦꯜ, 이반이 누시나라세 하이바. ꯑꯩ ꯍꯣꯔꯦꯟ ꯏꯇꯥꯎꯗ ꯍꯪꯈꯤꯒꯦ. ꯍꯪꯅꯤꯕ ꯅꯪ? ꯅꯪꯒꯤ ꯅꯇꯥꯎꯗꯨꯅ ꯅꯨꯄꯤ ꯀꯣꯏꯔꯝꯗꯥꯏꯗ ꯅꯪꯉꯣꯟꯗ ꯍꯪꯉꯝꯕ꯭ꯔꯣ? ꯍꯪꯗ꯭ꯔꯁꯨ ꯃꯥꯗꯤ ꯂꯣꯏ ꯈꯪꯕꯅꯤ. ꯅꯪꯒꯤ ꯈꯪꯗꯕꯁꯤꯡꯗꯣ ꯑꯩꯒ ꯀꯣꯏꯅꯔꯗꯤ ꯑꯩꯅ ꯂꯣꯏꯅ ꯇꯥꯛꯄꯤꯗꯣꯏꯅꯤ. ꯑꯗꯨꯅ 이반이 ꯀꯣꯏꯅꯔꯁꯦꯕ. ꯀꯩꯅꯣ ꯈꯨꯝꯗ꯭ꯔꯤꯁꯤꯕꯣ? ꯅꯁꯥꯅ ꯌꯥꯕ꯭ꯔꯥ ꯌꯥꯗꯕ꯭ꯔꯥ ꯌꯥꯝ ꯊꯨꯅ ꯍꯥꯏꯔꯛꯑꯣ. ꯑꯩ ꯈꯪꯗꯦ ꯍꯥꯏꯔꯒ ꯌꯥꯗ꯭ꯔꯤꯔꯣ? ꯈꯪꯗꯦ. ꯌꯥꯔꯕ? ꯈꯪꯗꯦ. ꯑꯗꯩ ꯁꯥꯎꯔꯛꯇꯅ ꯀꯣꯛ ꯍꯦꯛ ꯐꯥꯔꯒ ꯌꯨꯝꯗ ꯄꯨꯁꯤꯅꯤꯀꯣ ꯅꯪ ꯑꯝꯇ ꯈꯪꯗ꯭ꯔꯗꯤ. ꯍꯣꯏ. ꯌꯥꯔꯦꯅ ꯈꯜꯂꯦꯀꯣ ꯑꯗꯨꯗꯤ. ꯌꯥꯗꯦꯅ ꯍꯦꯛ ꯍꯥꯏꯔꯛꯄꯗꯅꯦ ꯅꯪ ꯑꯩꯅ ꯀꯩꯗꯧꯒꯦꯅꯣ? ꯀꯩꯗꯧꯗꯣꯏꯕ? ꯅꯌꯨꯝꯗ ꯂꯥꯛꯑꯒꯅꯦ ꯅꯝꯗꯅ ꯂꯩꯁꯟꯗꯣꯏꯕ. ꯑꯗꯨꯁꯨ ꯅꯁꯥꯅ ꯌꯥꯗꯦ ꯍꯥꯏꯔꯛꯑꯒꯅꯅꯦ ꯅꯌꯨꯝꯗ ꯃꯤ ꯊꯥꯔꯛꯑꯒ ꯐꯨꯍꯟꯗꯣꯏꯕ. ꯃꯤꯗꯤ ꯊꯥꯔꯛꯀꯅꯨꯗ. ꯑꯩꯗꯤ ꯃꯤ ꯐꯨꯅꯕꯁꯦ ꯌꯥꯝ ꯀꯤꯖꯩ. ꯑꯩ ꯑꯃꯨꯛ ꯁꯤꯈ꯭ꯔꯗꯤ ꯀꯃꯥꯏꯅ ꯇꯧꯗꯣꯏꯕ? ꯑꯗꯨꯅꯅꯦ ꯑꯩꯅ ꯍꯥꯏꯕ ꯌꯥꯎ. ꯑꯩꯅ ꯍꯥꯏꯕ ꯌꯥꯔꯗꯤꯅꯦ ꯐꯨꯍꯜꯂꯣꯏꯗꯣꯏꯅꯤ. ꯁꯣꯝꯗꯁꯨ ꯃꯥꯂꯪꯒ ꯇꯈꯦꯜꯂꯩꯒꯅ ꯑꯁꯨꯝꯅ ꯋꯥꯔꯤ ꯁꯥꯔꯤ. ꯇꯥꯃꯥꯂꯪ, ꯏꯃꯤꯡꯇꯅ ꯇꯈꯦꯜꯂꯩ ꯍꯥꯏꯅ ꯀꯧꯖꯕꯒꯤ ꯋꯥꯅꯤ. ꯑꯩꯒꯤꯗꯤ ꯇꯤꯡꯈꯪ ꯌꯥꯝꯅ ꯌꯥꯝꯃꯤ. ꯏꯅꯥꯛ ꯅꯛꯂꯤꯕ ꯇꯥꯃꯥꯂꯪꯕꯨ ꯆꯩꯅꯥ ꯐꯪꯒꯗ꯭ꯔꯥ ꯍꯥꯏꯅ ꯌꯥꯝ ꯀꯤꯖꯩ. ꯅꯪꯕꯨ ꯅꯨꯡꯁꯤꯕꯒꯤꯗꯃꯛ ꯏꯐꯝꯗ ꯐꯪꯅꯤꯡꯕ ꯆꯩꯅꯥ ꯀꯌꯥ ꯐꯪꯂꯕꯁꯨ ꯑꯩ ꯅꯥꯆꯨꯡꯗꯦ. ꯑꯩꯒꯤꯗꯤ ꯅꯪꯈꯛ ꯊꯃꯣꯏ ꯁꯦꯡꯅ ꯅꯨꯡꯁꯤꯔꯒ ꯂꯣꯏꯔꯦ. ꯅꯨꯡꯁꯤꯕꯗꯤ ꯑꯩꯁꯨ ꯅꯨꯡꯁꯤ. ꯑꯗꯨꯕꯨ ꯇꯥꯃꯥꯂꯪ, ꯑꯩꯕꯨ ꯅꯪꯅ ꯇꯁꯦꯡꯅ ꯅꯨꯡꯁꯤꯗꯨꯅ ꯅꯪꯒꯤ ꯑꯣꯏꯒꯦ ꯍꯥꯏꯅ ꯈꯜꯂꯕꯗꯤ 이반이 ꯆꯦꯜꯂꯁꯦ. ꯅꯨꯡꯁꯤ. ꯑꯩ ꯅꯪꯕꯨ ꯌꯥꯝ ꯅꯨꯡꯁꯤꯌꯦ ꯇꯈꯦꯜꯂꯩ. ꯅꯪꯕꯨ ꯃꯤꯀꯨꯞꯁꯤꯃꯛꯇꯗ ꯑꯩꯅ ꯄꯨꯗꯨꯅ ꯆꯠꯄ ꯉꯝꯒꯅꯤ. ꯑꯗꯨꯗꯤ ꯉꯁꯤꯃꯛ ꯑꯩꯕꯨ ꯄꯨꯗꯨꯅ ꯆꯠꯄꯤꯔꯣ. ꯌꯦꯛꯅꯕ ꯀꯅꯥ ꯂꯥꯛꯇ꯭ꯔꯤꯉꯩ ꯅꯤꯡꯉꯣꯜ ꯈꯨꯖꯦꯡ ꯑꯁꯦ ꯃꯁꯤꯕꯨ ꯄꯥꯏꯗꯨꯅ ꯈꯨꯖꯦꯡ ꯑꯁꯤꯒꯤ ꯃꯄꯨ ꯑꯣꯏꯕꯤꯔꯣ. ꯉꯁꯤ ꯑꯩꯅ ꯄꯥꯏꯔꯤꯕ ꯈꯨꯖꯦꯡ ꯑꯁꯦ ꯄꯨꯟꯁꯤꯒꯤꯅꯤ. ꯌꯦꯛꯅ ꯂꯤꯁꯤꯡ ꯂꯥꯛꯂꯕꯁꯨ ꯅꯪꯕꯨꯗꯤ ꯑꯩꯅ ꯊꯥꯗꯣꯛꯂꯔꯣꯏ. ꯑꯁꯤ ꯍꯥꯏꯅꯗꯨꯅ ꯑꯅꯤꯗꯨ ꯈꯨꯠꯀ ꯆꯦꯠꯅ ꯄꯥꯏꯅꯗꯨꯅ ꯂꯥꯛꯃꯤꯟꯅꯩ. ꯃꯇꯧ ꯑꯗꯨꯗ ꯂꯩꯍꯥꯎꯅ ꯍꯥꯏ, ꯌꯥꯝ ꯅꯨꯡꯁꯤꯅꯩꯀꯣ? ꯇꯈꯦꯜꯂꯩꯅ ꯃꯇꯥ ꯂꯩꯍꯥꯎꯗ ꯑꯁꯨꯝꯅ ꯍꯥꯏ, ꯏꯇꯥ, ꯑꯩ ꯉꯁꯤ ꯇꯥꯃꯥꯂꯪꯒꯤ ꯃꯇꯨꯡ ꯏꯜꯂꯅꯤ. ꯄꯥꯝꯃꯨꯕ ꯃꯥꯒꯤ ꯃꯈꯥꯗ ꯃꯄꯣꯛ ꯑꯁꯦ ꯂꯦꯟꯖꯔꯒꯦ. ꯑꯩꯅ ꯀꯝꯗꯧꯕ? ꯅꯪ ꯍꯜꯂꯣ. ꯑꯩꯗꯤ ꯌꯨꯝꯗ ꯑꯃꯨꯛ ꯍꯜꯂꯔꯣꯏ. ꯂꯩꯆꯤꯜꯅ, ꯏꯇꯥꯎ, ꯅꯪ ꯅꯨꯄꯤ ꯆꯦꯟꯗꯣꯏꯔꯣ? ꯏꯇꯥ, ꯀꯩꯅꯣ ꯅꯣꯏꯁꯤꯕꯨ ꯑꯁꯦꯡꯕꯔꯣ? ꯃꯁꯤꯕꯨ ꯑꯃꯨꯛ ꯐꯥꯒꯤ ꯇꯧꯈꯤꯗ꯭ꯔꯣ ꯏꯇꯥ? ꯑꯗꯨꯗꯤ ꯑꯩꯁꯨ ꯌꯨꯝꯗ ꯍꯟꯕ ꯉꯝꯃꯔꯣꯏ. ꯍꯣꯔꯦꯟ ꯅꯪ ꯀꯥꯏꯗ ꯆꯠꯈ꯭ꯔꯦꯅ ꯍꯪꯂꯛꯄꯗ ꯑꯩꯗꯤ ꯈꯨꯝꯕ ꯉꯝꯃꯣꯏ. ꯑꯩꯁꯨ ꯇꯥ ꯂꯩꯆꯤꯜꯗ ꯆꯦꯜꯂꯅꯤ. ꯂꯩꯆꯤꯜ ꯏꯉꯛ ꯉꯛꯅ, ꯍꯥ? ꯀꯩꯅꯣ ꯇꯥ ꯂꯩꯆꯤꯜ? ꯅꯪ ꯑꯩ ꯆꯦꯟꯕ ꯉꯝꯃꯣꯏ ꯍꯥꯏꯔꯣ? ꯍꯥ? ꯅꯪ ꯑꯩ ꯆꯦꯟꯕ ꯉꯝꯃꯣꯏ ꯍꯥꯏꯔꯕ? ꯏꯇꯥꯎ, ꯁꯤꯕꯨ ꯑꯩ ꯀꯃꯥꯏ ꯈꯨꯝꯗꯣꯏꯅꯣ? ꯅꯣꯏ ꯊꯣꯛꯄ ꯈꯨꯝꯅꯔꯣꯍꯦ ꯏꯇꯥꯎ. ꯑꯁꯤ ꯍꯥꯏꯔꯝꯗꯨꯅ ꯃꯥꯂꯪꯒ ꯇꯈꯦꯜꯂꯩꯒ ꯆꯠꯄ ꯍꯧꯈ꯭ꯔꯦ. ꯂꯩꯍꯥꯎꯅ ꯂꯩꯆꯤꯜꯒꯤ ꯃꯈꯨꯠ ꯑꯗꯨ ꯆꯤꯡꯗꯨꯅ, ꯑꯁ, ꯂꯥꯛꯑꯣꯃꯦ ꯇꯥ ꯂꯩꯆꯤꯜ ꯅꯪꯕꯣ. ꯃꯤ ꯑꯥ ꯌꯧꯈ꯭ꯔꯦ. ꯑꯗꯣ ꯀꯨꯏꯅꯗꯤ ꯆꯦꯜꯂꯣꯏꯁꯤꯀꯣ, ꯋꯥꯅꯦꯕ. ꯌꯥꯔꯦꯁꯦ, ꯃꯇꯦꯛ ꯑꯃ ꯆꯦꯜꯂꯒ ꯀꯗꯥꯏꯗꯅꯣ ꯃꯊꯩꯔꯣ. ꯑꯁꯤ ꯍꯥꯏꯅꯗꯨꯅ ꯑꯅꯤ ꯑꯗꯨꯁꯨ ꯃꯥꯡꯗ ꯆꯠꯈꯤꯕ ꯑꯅꯤꯗꯨꯕꯨ ꯇꯥꯟꯅꯔꯛꯏ. ꯑꯁꯨꯝ ꯇꯧꯅ ꯃꯈꯣꯏ ꯃꯔꯤꯃꯛ ꯂꯩꯆꯤꯜꯈꯣꯏꯒꯤ ꯌꯨꯝꯗ ꯑꯣꯏꯅ ꯂꯥꯛꯂꯦ. ꯂꯩꯆꯤꯜꯒꯤ ꯃꯃꯥꯗꯤ ꯌꯥꯝꯅ ꯍꯔꯥꯎꯔꯤ. ꯇꯈꯦꯜꯂꯩꯒ ꯂꯩꯍꯥꯎꯒꯅ ꯍꯔꯥꯎ ꯍꯔꯥꯎ ꯆꯥꯛ ꯏꯁꯤꯡ ꯂꯥꯡꯗꯨꯅ ꯃꯈꯣꯏ ꯄꯨꯟꯅ ꯆꯥꯃꯤꯟꯅꯩ. ꯑꯁꯨꯝ ꯇꯧꯅ ꯑꯍꯤꯡꯒꯤ ꯃꯇꯝ ꯑꯗꯨ ꯌꯧꯔꯛꯂꯦ. ꯅꯨꯡꯉꯥꯏꯅ ꯇꯨꯝꯊꯔꯛꯄ ꯃꯇꯥꯡ ꯑꯗꯨꯗ ꯂꯩꯆꯤꯜꯒꯤ ꯌꯨꯝꯒꯤ ꯊꯣꯡ ꯑꯗꯨ ꯀꯣꯛ ꯀꯣꯛ ꯊꯤꯜꯂꯛꯏ. ꯀꯅꯥ ꯀꯅꯥ ꯂꯩꯒꯦ? ꯌꯨꯝꯁꯤꯕꯨ ꯀꯅꯥ ꯀꯅꯥ ꯂꯩꯒꯦ? ꯂꯩꯆꯤꯜ ꯇꯨꯝꯂꯝꯕꯗꯒꯤ ꯐꯨꯛ ꯍꯧꯒꯠꯂꯤ. ꯊꯣꯡ ꯑꯗꯨ ꯍꯥꯡꯗꯣꯛꯂꯒ ꯃꯥ ꯊꯣꯔꯛꯏ. ꯑꯗꯨꯒ ꯍꯪꯉꯤ, ꯀꯅꯥ ꯀꯅꯥꯅꯣ? ꯀꯅꯥ ꯍꯪꯕꯤꯕꯅꯣ? ꯅꯨꯄꯥ ꯑꯃꯅ,
Hey, malang ba haise nangla? Nate, ay di Lechilni. Oh, nakoy gi yumsida malang lebra. Leite. Nachin thino. Nupi huran bada yam thuna kautharo. Akoy sidadi itaw leite. Masi machinga thidana. Ase haiduna Lechil bu makoy mayam changdana purami. Lechil suki badagi makut halamde. Mapalda taunari badu taraduna malang thore. Hey, itaw do puri do kana kana no. Puri badu leptuna. Nangbu leite haiki badayne. Malang mataw bu chingkhat piduna. Mayam na pambiri basi kaino. Hey apaw malang. Nang ngasi dinu waini. Kadai. Aigi ichal ta kele do kauthoro. Aina kauthok chadi. Kauthoro adi kauthoro udana. Nuki do ge haibno. Adu ibadare di. Nupa singa do malang da amukut thaba haurei. Mapalda mi langnariba aduda nupi ani duga mamaga so pakhatna chenthorei. Takhelaina pakhatna. Tamalang. Malang puramba nupa adu takhelagi manakta changsinuna khudang adu ta paiduna. Yumjasila. Takhelai kaptuna. Thacho, thado. Huibu yumsida thambiram. Tamalang. Aibum ta kham. Tamalang. Se aibum ta kham. Malang takhelagi khudang na madu yanduna. Aigi takhele thanamduna nu yam thuna chak. Ishi. Masi yamna maril phabaga saradana. Ase haiduna malang bu tamthina phurami. Magi mataw soklaba adudadi Lechil do akiba amata laitana nupasinga dubu phuba hawraklami. Makoy aniga mayam duga yamna kanna phunarami. Amamba marak aduda nupa amana thang satuna malang da thingadabagi tawribadu uraduna Lechil na fat inthoi. Itaw thang aduna oina Lechil da palami. Itaw mataw aduda laihawadu mapi sinthaduna kanna laurai. Lechil! Ase haiduna jensilai mama sukaptuna. Imagi Lechil! Mi hale! Kana lebage mi hale! Asumna launa rakpa asidari nupasinga do pakhatna chen khirami. Laihaw soktuna tariba Lechil gi makut adu paiduna kapjai. Lechil! Kaino nang tawrisibo? Lechil yam wana. Laihaw. Nangi mingse. Aina amuk phawa. Chilsina kaubu pamubagi. Aina kaudabani. Adubu ngasidi kauragi. Laihaw. Aishu nangbu thamoy sengna nusi. Aina naha makhailagi loshinduna thammani. Nushibade Aishu nangbu yamna nusi. Lechil. Mama mahaksu kanna kabli. Malang sumapi sinthana. Itaw, nanggasu tawba yaroi. Ay laisidi. Itaw malang. Nushi ko itaw. Ay ko yanina. Angang pisak piklingay di kitinarakpato. Jak bukam amatada. Ibani na pun. Muna do na chamin narakpato. Tabag amatang tawbada. Ay ko yani. Sukta tadok na kitapato. Matamda. Yam nushi ko itaw. Aidi, pangdaban, apangban. Itaw gi marumtup na, ay nahinglagpan. Itaw gi damag, ay nadi karisu taw pangamkit. Noong masu, mina aibu pangmani haibagi. Itaw na ay gidam, miga kanabato. Ay gidi itaw lay ay na chaktok chakibato. Ngasidi, nungsiba maru, nanggilaman singlamlagi ko. Ay ko yanina, punna chatpa uraga. Malangga Lechil ga lae hainabato. Ngasidi gidi, natumtangay hawrani ko itaw. Mataw gi wafam asida malangdu higi kapthoragli. Mataw bu mathada chejet konsinduna. Kaino itaw? Ha? Nangay dubo kaino? Nanggasu tawroi. Nanggasu tawba yaroi itaw. Ay lady ngayda. Malang lady ngayda. Ay gi itaw Lechil na kasu tawba yaroi. Lechil masadu yamna wana aroiba oina wahay khara tapna hairai. Itaw. Ayang wari. Chalta khelega. Nanggasu kai na dabo oyuko. Dubo.
ꯑꯗꯨꯕꯨ ꯑꯩꯒꯤ ꯂꯩꯍꯥꯎꯗꯤ ꯃꯥꯗꯤ ꯊꯃꯣꯏ ꯀꯥꯏꯍꯧꯔꯦ꯫ ꯏꯆꯜꯒ ꯅꯪꯒꯗ ꯑꯩꯒꯤ ꯂꯩꯍꯥꯎꯒ ꯑꯩꯒꯤ ꯏꯃꯥꯒꯁꯦ ꯑꯩ ꯂꯩꯇ꯭ꯔꯕꯁꯨ ꯅꯈꯣꯏꯅ ꯈꯔ ꯌꯦꯡꯁꯤꯟꯕꯤꯌꯨꯀꯣ ꯏꯇꯥꯎ꯫ ꯋꯥꯍꯩꯁꯦ ꯍꯥꯏꯕꯒ ꯂꯣꯏꯅꯅ ꯂꯩꯆꯤꯜ ꯑꯔꯣꯏꯕ ꯑꯣꯏꯅ ꯃꯃꯤꯠ ꯎꯏꯁꯤꯟꯈ꯭ꯔꯦ꯫ ꯍꯣꯜꯂꯝꯕ ꯁꯣꯔ ꯂꯦꯞꯈ꯭ꯔꯦ, ꯆꯣꯡꯂꯝꯕ ꯃꯤꯍꯨꯜꯁꯨ ꯂꯦꯞꯈ꯭ꯔꯦ꯫ ꯃꯥꯂꯪ ꯌꯥꯝꯅ ꯆꯥꯛꯅ ꯃꯇꯥꯎꯕꯨ ꯆꯦꯠꯅ ꯀꯣꯟꯁꯤꯟꯗꯨꯅ ꯄꯦꯟꯅ ꯀꯞꯄꯤ꯫ ꯏꯇꯥꯎ, ꯅꯪ ꯇꯧꯔꯤꯁꯤ ꯀꯩꯅꯣ? ꯍꯧꯒꯠꯂꯣ ꯏꯇꯥꯎ, ꯅꯪꯅ ꯁꯨꯃꯥꯏꯅ ꯇꯧꯕ ꯌꯥꯔꯣꯏ꯫ ꯅꯪ ꯑꯩꯕꯨ ꯊꯥꯗꯣꯛꯇꯨꯅ ꯆꯠꯄ ꯌꯥꯔꯣꯏ ꯏꯇꯥꯎ꯫ ꯆꯠꯂꯕꯁꯨ ꯑꯩꯒ ꯄꯨꯟꯅ ꯆꯠꯁꯦ꯫ ꯏꯇꯥꯎ ꯍꯧꯒꯠꯂꯣ, ꯅꯊꯟꯇ ꯆꯠꯄ ꯌꯥꯔꯣꯏ꯫ ꯍꯧꯒꯠꯂꯣ ꯏꯇꯥꯎ ꯃꯥꯂꯪ ꯍꯥꯏꯅ ꯑꯃꯨꯛꯇ ꯀꯧꯔꯨ ꯂꯥꯛꯑꯣ꯫ ꯏꯇꯥꯎ ꯍꯥꯏꯅ ꯀꯧꯔꯛꯑꯣ ꯏꯇꯥꯎ꯫ ꯏꯃꯥꯒꯤ ꯏꯕꯨꯡꯉꯣ, ꯏꯃꯥꯒꯤ ꯂꯩꯆꯤꯜ, ꯏꯆꯥꯅ ꯇꯧꯔꯤꯕꯁꯤꯕꯨ ꯀꯔꯤꯅꯣ? ꯏꯃꯥꯅ ꯎꯔꯤꯕ ꯁꯛꯇꯝ ꯑꯁꯤꯕꯨ ꯀꯔꯤꯅꯣ? ꯏꯃꯥꯕꯨ ꯀꯔꯤ ꯑꯣꯏꯍꯧ ꯍꯥꯏꯕꯅꯣ? ꯏꯃꯥꯒꯤ ꯏꯕꯨꯡꯉꯣ, ꯍꯧꯒꯠꯂꯣ꯫ ꯏꯃꯥꯅ ꯀꯧꯔꯤꯕꯁꯦ ꯅꯪꯕꯨ ꯇꯥꯗ꯭ꯔꯕꯔꯣ? ꯍꯧꯒꯠꯂꯣ ꯏꯃꯥꯒꯤ ꯏꯕꯨꯡꯉꯣ, ꯅꯪꯕꯨ ꯍꯧꯒꯠꯂꯣ꯫ ꯃꯥꯂꯪ, ꯌꯦꯡꯉꯣ, ꯅꯪꯒꯤ ꯅꯇꯥꯎꯁꯦ ꯍꯧꯗꯣꯛꯑꯣ꯫ ꯅꯇꯥꯎꯁꯦ ꯅꯪꯒ ꯌꯥꯝꯅ ꯆꯥꯟꯅꯕꯗꯥꯏꯅꯦ꯫ ꯅꯪꯅ ꯍꯥꯏꯔꯕꯗꯤꯅꯦ ꯅꯇꯥꯎꯁꯦ ꯂꯣꯏꯅ ꯌꯥꯕꯅꯤ꯫ ꯅꯪꯒꯤ ꯅꯇꯥꯎꯁꯦ ꯑꯝꯇꯗꯤ ꯍꯧꯗꯣꯛꯎꯅꯦ ꯏꯃꯥꯒꯤ ꯏꯕꯨꯡꯉꯣ ꯅꯣꯏꯕꯣ꯫ ꯃꯥꯂꯪ, ꯅꯇꯥꯎꯁꯦ ꯍꯧꯗꯣꯛꯑꯣ꯫ ꯂꯩꯍꯥꯎꯁꯨ ꯅꯤꯡꯕ ꯀꯥꯏꯅ ꯇꯦꯡꯊꯥꯏ꯫ ꯗꯥ ꯂꯩꯆꯤꯜ, ꯅꯪꯅ ꯉꯁꯤ ꯇꯧꯔꯤꯁꯤꯕꯨ ꯀꯩꯅꯣ? ꯉꯁꯤꯁꯦ ꯑꯩꯈꯣꯏ ꯑꯅꯤꯒꯤ ꯄꯟꯊꯨꯡ ꯌꯧꯕ ꯅꯨꯃꯤꯠꯅꯤ꯫ ꯑꯗꯨꯒ ꯅꯪꯅ ꯇꯧꯔꯤꯁꯦ ꯀꯩꯅꯣꯕ? ꯍꯧꯒꯠꯂꯣ ꯁꯦ, ꯑꯩ ꯅꯪꯕꯨ ꯌꯥꯝ ꯅꯨꯡꯁꯤꯌꯦ꯫ ꯅꯪ ꯌꯥꯎꯗꯅ ꯑꯩ ꯀꯔꯝꯅ ꯍꯤꯡꯉꯣ ꯍꯥꯏꯕꯅꯣ? ꯅꯪꯒꯤ ꯃꯤꯠꯇꯣ ꯑꯝꯇꯗꯤ ꯄꯥꯡꯉꯣ꯫ ꯗꯥ ꯂꯩꯆꯤꯜ, ꯃꯤꯠ ꯄꯥꯡꯉꯣ꯫ ꯑꯩꯒꯤ ꯂꯩꯍꯥꯎ ꯍꯥꯏꯅ ꯑꯝꯇꯗꯤ ꯍꯥꯏꯕꯤꯔꯝꯃꯣ꯫ ꯗꯥ ꯂꯩꯆꯤꯜ, ꯑꯩꯕꯨ ꯑꯝꯇ ꯅꯨꯡꯁꯤꯅ ꯀꯧꯕꯤꯔꯝꯃꯣ꯫ ꯑꯩꯕꯨ ꯅꯨꯡꯁꯤ ꯍꯥꯏꯕ ꯋꯥꯍꯩꯗꯣ ꯑꯃꯨꯛꯇꯪꯒ ꯍꯥꯏꯕꯤꯔꯝꯃꯣ꯫ ꯗꯥ ꯂꯩꯆꯤꯜ, ꯑꯩꯕꯨ ꯅꯨꯡꯁꯤ ꯍꯥꯏꯅ ꯑꯝꯇꯒ ꯍꯥꯏꯔꯝꯈꯨꯑꯣ꯫ ꯇꯈꯦꯜꯂꯩꯁꯨ ꯀꯞꯆꯩ꯫ ꯃꯥꯒꯤ ꯃꯔꯝꯅ ꯄꯨꯝꯅꯃꯛꯇ ꯆꯩꯅꯥ ꯄꯤꯔꯤꯕꯅꯤ ꯈꯟꯗꯨꯅ ꯃꯥꯁꯨ ꯌꯥꯝꯅ ꯅꯨꯡꯉꯥꯏꯖꯗꯦ꯫ ꯀꯞꯂꯤꯕ ꯃꯇꯥꯕꯨ ꯅꯨꯡꯁꯤꯅ ꯌꯦꯡꯗꯨꯅ, ꯏꯇꯥ꯫ ꯂꯩꯍꯥꯎ ꯃꯇꯥ ꯇꯈꯦꯜꯂꯩꯕꯨ ꯆꯦꯠꯅ ꯀꯣꯟꯁꯤꯟꯗꯨꯅ, ꯏꯇꯥ, ꯑꯩ ꯌꯥꯝ ꯋꯥꯔꯦ꯫ ꯑꯩꯒꯤ ꯅꯨꯡꯁꯤꯕ ꯃꯍꯥꯛꯄꯨ ꯏꯐꯝꯗꯒꯤ ꯁꯦꯠꯇꯨꯅ ꯃꯨꯟꯕꯤꯈ꯭ꯔꯦ ꯏꯇꯥ꯫ ꯍꯟꯗꯛꯀꯤ ꯃꯄꯣꯛ ꯑꯁꯤꯃꯒꯤ ꯑꯩꯒꯤ ꯅꯨꯡꯁꯤꯕꯗꯤ ꯐꯪꯗ꯭ꯔꯦ ꯏꯇꯥ꯫ ꯑꯗꯨ ꯏꯇꯥ, ꯅꯪꯗꯤ ꯅꯨꯡꯁꯤꯕ ꯀꯥꯏꯅꯗꯕ ꯑꯣꯏꯌꯨꯀꯣ꯫ ꯄꯨꯟꯁꯤ ꯆꯨꯞꯄ ꯀꯥꯏꯅꯗꯕ ꯑꯣꯏꯌꯨꯀꯣ꯫ ꯅꯨꯡꯁꯤꯕ ꯀꯥꯏꯅꯕꯁꯦ ꯌꯥꯝꯅ ꯋꯥꯕꯅꯤ꯫ ꯑꯩꯁꯨ ꯌꯥꯝ ꯋꯥꯏꯌꯦ ꯏꯇꯥ꯫ ꯅꯪꯗꯤ ꯋꯥꯒꯅꯨꯀꯣ꯫ ꯅꯪꯗꯤ ꯂꯥꯏꯕꯛ ꯐꯕꯤ ꯑꯣꯏꯌꯨꯀꯣ ꯏꯇꯥ꯫ ꯂꯩꯍꯥꯎ ꯑꯃꯨꯛꯁꯨ ꯌꯥꯝꯅ ꯆꯥꯛꯅ, ꯗꯥ ꯂꯩꯆꯤꯜ, ꯑꯩ ꯅꯪꯕꯨ ꯌꯥꯝ ꯅꯨꯡꯁꯤꯌꯦ꯫ ꯅꯪ ꯑꯩꯕꯨ ꯊꯥꯗꯣꯛꯇꯨꯅ ꯆꯠꯈꯤꯅꯨꯕ ꯗꯥ ꯂꯩꯆꯤꯜ꯫ ꯃꯥꯂꯪ ꯃꯥꯅ ꯍꯦꯟꯅ ꯊꯃꯣꯏ ꯑꯗꯨ ꯄꯨꯕ ꯉꯝꯗ꯭ꯔꯦ꯫ ꯂꯩꯍꯥꯎ ꯃꯥꯗꯤ ꯉꯔꯥꯡꯇ ꯊꯦꯡꯅꯕꯒꯨꯝꯕꯅꯤ꯫ ꯑꯗꯨꯕꯨ ꯃꯥꯂꯪꯒ ꯂꯩꯆꯤꯜꯒ ꯃꯈꯣꯏ ꯑꯅꯤꯗꯤ ꯄꯤꯁꯛ ꯄꯤꯛꯂꯤꯉꯩꯗꯒꯤ ꯂꯨꯅ ꯇꯤꯟꯅꯖꯔꯛꯄ ꯃꯔꯨꯞ ꯑꯅꯤꯅꯤ꯫ ꯊꯋꯥꯏ ꯍꯛꯆꯥꯡ ꯑꯣꯏꯔꯝꯕ ꯃꯈꯣꯏ ꯑꯅꯤꯒꯤ ꯃꯅꯨꯡꯗ ꯑꯃ ꯂꯩꯇ꯭ꯔꯕꯗ ꯃꯥꯂꯪ ꯃꯥꯅ ꯑꯉꯥꯎꯕꯒ ꯆꯞ ꯃꯥꯟꯅꯔꯦ꯫ ꯏꯇꯥꯎ, ꯍꯧꯒꯠꯂꯣ꯫ ꯆꯠꯂꯁꯨ ꯑꯩꯒ ꯄꯨꯟꯅ ꯆꯠꯁꯦ꯫ ꯍꯧꯒꯠꯂꯣ, ꯅꯪ ꯅꯊꯟꯇ ꯆꯠꯂꯤ ꯀꯩꯒꯤꯅꯣ? ꯏꯇꯥꯎ, ꯅꯪꯗꯤ ꯌꯥꯝꯅ ꯀꯤꯒꯟꯕꯅꯤ꯫ ꯑꯩ ꯌꯥꯎꯗꯅ ꯅꯊꯟꯇ ꯆꯠꯄ ꯍꯩꯔꯣꯏꯌꯦ꯫ ꯅꯪꯅ ꯆꯠꯂꯤꯕ ꯂꯝꯕꯤꯗꯣ ꯌꯥꯝꯅ ꯃꯝꯕꯅꯤ ꯏꯇꯥꯎ꯫ ꯏꯕꯥꯅꯤ ꯈꯨꯠ ꯁꯝꯅꯗꯨꯅ ꯄꯨꯟꯅ ꯆꯠꯃꯤꯟꯅꯁꯦ꯫ ꯅꯊꯟꯇ ꯆꯠꯈꯤꯕ ꯌꯥꯔꯣꯏꯌꯦ꯫ ꯑꯩꯕꯨ ꯉꯥꯏꯔꯝꯈꯣ ꯏꯇꯥꯎ꯫ ꯅꯪ ꯑꯩꯕꯨ ꯌꯥꯝꯅ ꯅꯨꯡꯁꯤ ꯍꯥꯏꯈꯤꯕꯗꯥꯏꯅꯦ꯫ ꯏꯕꯥꯅꯤ ꯄꯨꯟꯁꯤꯒꯤ ꯀꯥꯏꯅꯔꯣꯏꯁꯦ ꯍꯥꯏꯈꯤꯕꯗꯥꯏꯅꯦ꯫ ꯅꯪ ꯀꯥꯎꯔꯕꯣ? ꯅꯪ ꯀꯥꯎꯔꯕꯣ? ꯍꯧꯒꯠꯂꯣ ꯏꯇꯥꯎ, ꯑꯩ ꯏꯊꯟꯇ ꯍꯤꯡꯍꯧꯕ ꯉꯝꯃꯣꯏ꯫ ꯂꯩꯆꯤꯜ ꯌꯥꯎꯗ꯭ꯔꯕ ꯃꯥꯂꯪꯒꯤ ꯄꯨꯟꯁꯤꯗꯤ ꯑꯔꯦꯝꯕꯅꯤ꯫ ꯃꯥꯏꯀꯩ ꯈꯪꯗꯕ ꯃꯥꯂꯪ ꯑꯣꯏꯍꯧꯔꯅꯤꯌꯦ ꯏꯇꯥꯎ꯫ ꯑꯁꯨꯝ ꯇꯧꯅ ꯑꯍꯤꯡ ꯑꯗꯨ ꯍꯧꯈ꯭ꯔꯦ꯫ ꯂꯩꯆꯤꯜꯒꯤ ꯃꯊꯧ ꯃꯉꯝ ꯄꯨꯝꯕ ꯄꯨꯝꯂꯣꯏ ꯂꯣꯏꯈ꯭ꯔꯦ꯫ ꯃꯥꯂꯪꯒ ꯇꯈꯦꯜꯂꯩꯒꯁꯨ ꯂꯨꯍꯣꯡꯂꯦ꯫ ꯃꯤꯍꯥꯠꯄ ꯃꯈꯣꯏꯁꯨ ꯃꯔꯥꯜꯒꯤ ꯃꯇꯨꯡ ꯏꯟꯅ ꯀꯩꯁꯨꯝꯁꯪꯗ ꯂꯩꯈ꯭ꯔꯦ꯫ ꯂꯩꯍꯥꯎ ꯃꯥꯅ ꯂꯩꯆꯤꯜꯕꯨ ꯊꯃꯣꯏ ꯁꯦꯡꯅ ꯅꯨꯡꯁꯤꯖꯈꯤꯕꯅꯤ꯫ ꯄꯥꯝꯃꯨꯕ ꯃꯍꯥꯛꯅ ꯂꯩꯇ꯭ꯔꯒꯁꯨ ꯃꯍꯥꯛ ꯃꯧ ꯑꯣꯏꯗꯨꯅ ꯃꯆꯥ ꯀꯥꯏꯅꯔꯕꯤ ꯃꯅꯦꯝꯒꯤ ꯊꯧꯒꯜ ꯇꯧꯗꯨꯅ ꯂꯩꯔꯦ꯫ ꯅꯣꯡꯃ ꯃꯥꯂꯪ ꯍꯣꯏꯗꯅꯤ ꯇꯈꯦꯜꯂꯩꯅ ꯆꯥꯛ ꯊꯥꯡꯗꯣꯔꯛꯇꯨꯅ ꯃꯃꯥꯅꯦ, ꯃꯥꯂꯪꯅꯦ, ꯇꯈꯦꯜꯂꯩꯅꯦ ꯃꯈꯣꯏ ꯆꯥꯔꯤ꯫ ꯃꯥꯂꯪꯅ ꯆꯥꯛ ꯆꯥꯈꯣꯝ ꯑꯃ ꯍꯦꯛ ꯍꯨꯛꯀꯦ ꯇꯧꯕꯒ ꯃꯃꯥꯅ ꯍꯥꯏꯔꯛꯏ,
Icha lechildo nungsibani. Nakhoi anina harau harau chak chaminabado. Imagi mitta sang uri. Malang hukke tauramba chakhomadu phat thangthai. Milu anidagi mapi kaya leptana sintharai. Ningsinglai numit ama. Matawga magana angang oiringai nongma patagi nga achauba ama pharaduna harau harau chaminakhibado. Apangba matawbu malangna asida yengu asomda yengu haijinaraga chagluktagi nga hurankiba. Makhoi ani laknaduna chaminakhiba. Matam adugi nungsiraba warising adu ningsinglaga malang chak chakhom amata huktuna chaba ngamjai. Mana haikhiba wahai amakaksu ningsinglai. Ngammoy nangdi thibong jawnina chak mayam am chabai nangna bangido. Thangnaba mikupta matawgi khonjel amakaksu ningsinglai. Itaw malang chak do amuk phawba hukchingi makhut hamjilamlaga thokre. Numidang wairam ama nongma takhelega malanga do laichil hoida laklami. Lakliba makhoi anibu ubada leihau momon noklai. Adubu mapi sintharai. Takhelaina aikhoi lai da. Lao chango. Ima itaga ta malanga lai. Mangola do da famhalli. Malangna nungai brecha. Ayam nungai ta malang. Leihau do mata da yenglaga. Ita ta malang na khoi ani di nungsinabagi panthung haibado yoduna punna leiba phangle ko. Adubu aigidi ita ta malang ita seluna daubiyu ko. Matang asida mamado thoragle. Malang na hana kawi. Ima nachalai. Malang ubada mamado kablai. Nang laklibra malang. Oh nushida na tauduna leizaramlabadi. Ngasi icha malang na lakpa asibu uraga kayada harau jagadab. Ima noibu khara toina laune. Nataw leitre haiduna nangsu lakningdrabaro. Nataw nasu thadokle. Nang nasu mirairabadi imadi karam layo haibadune malang. Ima karige dumna haibiribanu. Itawna leitrabaso nacha ai leirisidi. Nacha toina lakani ima. Asumna takhelai amadi malangna pokpa angang amabu mata leihauda yokhanduna. Machagi manglanda leihausu momon noktuna hengkirame.